ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯑꯟꯖꯨ SH꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯀꯩꯁꯨꯝꯁꯪꯒꯤ ꯑꯀꯣꯏꯕꯗ ꯍꯧꯔꯤꯕ ꯅꯥꯄꯤꯁꯤꯡꯗꯨ ꯃꯈꯣꯏ ꯃꯌꯥꯝ ꯆꯪꯗꯨꯅ ꯐꯥꯜꯂꯤ꯫ ꯅꯨꯃꯤꯠ ꯈꯨꯗꯤꯡ ꯃꯈꯣꯏ ꯑꯁꯨꯝꯅ ꯊꯣꯛꯄ ꯌꯥꯗꯦ꯫ ꯅꯨꯃꯤꯠ 7ꯅꯤꯒꯤ ꯃꯅꯨꯡꯗ ꯅꯣꯡꯃꯈꯛꯇꯅꯤ ꯃꯈꯣꯏꯅ ꯑꯁꯨꯝꯅ ꯊꯣꯛꯄ ꯐꯪꯕ꯫ ꯊꯣꯛꯍꯜꯂꯤꯕꯗꯨꯁꯨ ꯊꯕꯛ ꯁꯨꯅꯕꯒꯤꯗꯃꯛꯇ ꯊꯣꯛꯍꯟꯕꯅꯤ꯫ ꯃꯈꯣꯏ ꯃꯁꯦꯜ ꯈꯠꯅ ꯆꯩꯅꯕꯁꯨ ꯇꯣꯏꯅ ꯇꯣꯏꯅ ꯊꯣꯛꯏ꯫ ꯃꯐꯝꯗꯨꯗ ꯁꯅꯥꯊꯣꯏꯁꯨ ꯂꯩꯔꯝꯃꯤ꯫ ꯁꯅꯥꯊꯣꯏꯗꯤ ꯏꯟꯊꯤ ꯅꯨꯡꯉꯥꯏꯅ ꯋꯥ ꯂꯥ ꯉꯥꯡꯗꯦ꯫ ꯃꯉꯣꯟꯗꯒꯤ ꯍꯥꯟꯅ ꯂꯩꯔꯝꯕ, ꯀꯣꯟꯅ ꯂꯥꯛꯄ ꯃꯈꯣꯏꯁꯤꯡꯗꯨꯒ ꯃꯥꯟꯅꯗꯨꯅ ꯅꯣꯡꯃꯇ ꯈꯠꯅꯔꯨꯗꯦ꯫ ꯃꯈꯣꯏꯅꯗꯤ ꯃꯉꯣꯟꯗ ꯇꯣꯏꯅ ꯇꯣꯏꯅ ꯈꯠꯅꯕꯗꯨꯃꯛ ꯍꯧꯏ, ꯑꯗꯨꯕꯨ ꯃꯥꯅ ꯅꯣꯡꯃꯇ ꯃꯥꯟꯅꯔꯨꯗꯦ꯫ ꯁꯅꯥꯊꯣꯏꯕꯨ ꯌꯥꯝꯅ ꯅꯨꯡꯁꯤꯖꯕ ꯅꯨꯄꯤ ꯃꯆꯥ ꯑꯃꯁꯨ ꯌꯥꯎꯏ꯫ ꯁꯅꯥꯊꯣꯏꯅꯁꯨ ꯃꯥꯕꯨ ꯌꯥꯝ ꯂꯨꯅ ꯇꯧꯕꯤ ꯅꯨꯄꯤ ꯃꯆꯥꯗꯨꯒꯤ ꯃꯃꯤꯡ ꯅꯨꯡꯁꯤ ꯀꯧꯏ꯫ ꯉꯁꯤꯗꯤ ꯁꯅꯥꯊꯣꯏꯗꯨ ꯌꯥꯝꯅ ꯋꯥꯔꯦ, ꯃꯅꯨꯡꯗ ꯆꯪꯗꯨꯅ ꯄꯣꯊꯥꯅꯤꯡꯏ꯫ ꯅꯨꯡꯁꯤꯗ ꯌꯦꯡꯂꯒ, "ꯅꯨꯡꯁꯤ, ꯏꯆꯦ ꯌꯥꯝ ꯋꯥꯔꯦ, ꯑꯩ ꯆꯪꯉꯝꯃꯒꯦꯀꯣ꯫" ꯑꯁꯤ ꯍꯥꯏꯗꯨꯅ ꯄꯟꯊꯕ ꯇꯧꯗ ꯁꯅꯥꯊꯣꯏ ꯐꯠ ꯆꯪꯕ ꯍꯧꯈꯤ꯫ ꯅꯨꯡꯁꯤ ꯁꯅꯥꯊꯣꯏꯕꯨ ꯇꯥꯟꯅꯔꯛꯂꯒ, "ꯏꯆꯦ, ꯅꯪ ꯀꯩꯗꯧꯔꯒꯦ?" "ꯀꯣꯛꯁꯦ ꯌꯥꯝ ꯉꯥꯎꯕ, ꯑꯗꯨꯒꯤꯅꯤ꯫" "ꯍꯣꯏ, ꯍꯣꯏ, ꯄꯣꯊꯥꯍꯧꯔꯣ ꯏꯆꯦ, ꯑꯩꯁꯨ ꯆꯪꯉꯗꯧꯅꯤ꯫" ꯁꯅꯥꯊꯣꯏꯒꯤꯗꯃꯛ ꯅꯨꯡꯁꯤꯗꯨ ꯌꯥꯝꯅ ꯋꯥꯖꯩ꯫ ꯄꯣꯛꯇ ꯄꯣꯛꯃꯤꯟꯅꯕ ꯃꯆꯦ ꯑꯃꯒꯨꯝ ꯃꯥꯅ ꯁꯅꯥꯊꯣꯏꯕꯨ ꯂꯨꯅ ꯈꯟꯖꯩ꯫ ꯃꯥꯅ ꯁꯅꯥꯊꯣꯏꯕꯨ ꯑꯗꯨꯛ ꯅꯨꯡꯁꯤꯔꯤꯕꯗꯨꯁꯨ ꯁꯅꯥꯊꯣꯏꯅ ꯃꯥꯕꯨ ꯂꯨꯅ ꯆꯥꯟꯅ ꯇꯧꯕꯤꯕ ꯃꯇꯧ ꯑꯃꯗꯤ ꯃꯥꯒꯤꯗꯃꯛ ꯈꯟꯕꯤꯕ ꯃꯌꯥꯝꯗꯨꯅꯅꯤ꯫ ꯉꯥꯏꯍꯥꯛ ꯂꯩꯔꯕ ꯃꯇꯨꯡ ꯃꯈꯣꯏ ꯃꯌꯥꯝꯁꯨ ꯃꯅꯨꯡꯗ ꯆꯪꯕꯒꯤ ꯃꯇꯝ ꯌꯧꯔꯛꯇꯨꯅ ꯃꯥꯒꯤ ꯃꯥꯒꯤ ꯃꯐꯝꯗ ꯂꯣꯏꯅ ꯆꯪꯅꯔꯛꯏ꯫ ꯅꯨꯡꯁꯤꯗ ꯅꯨꯄꯤ ꯑꯃꯅ ꯈꯠꯅꯕ ꯍꯧꯔꯛꯏ꯫ ꯊꯥꯁꯅꯥ ꯀꯧꯕ ꯌꯥꯝꯅ ꯁꯥꯊꯤꯕ ꯅꯨꯄꯤ ꯑꯃꯅ ꯅꯨꯡꯁꯤꯗ ꯈꯠꯅꯕ ꯍꯧꯔꯛꯏ꯫ "ꯅꯨꯡꯁꯤ, ꯅꯪ ꯅꯁꯝꯗꯣ ꯐꯣꯏꯗꯠꯂꯨꯔꯣ? ꯅꯪ ꯌꯥꯝ ꯐꯠꯇꯕ ꯑꯉꯥꯡꯅꯤꯅꯦ꯫ ꯅꯪꯅ ꯅꯆꯦ ꯁꯅꯥꯊꯣꯏꯗ ꯀꯩ ꯀꯩꯅꯣ ꯃꯌꯥꯝ ꯏꯁꯤꯟꯗꯨꯅ ꯑꯩꯈꯣꯏꯕꯨ ꯑꯗꯨꯝ ꯐꯨꯍꯟꯕ ꯅꯠꯇ꯭ꯔꯣ?" "ꯏꯆꯦ ꯊꯥꯁꯅꯥ, ꯑꯗꯨꯗꯤ ꯅꯈꯣꯏꯅ ꯑꯩꯉꯣꯟꯗ ꯈꯠꯅꯕ ꯍꯧꯕꯒꯤ ꯑꯩꯅ ꯁꯥꯎꯗꯅ ꯍꯥꯏꯗꯣꯛꯄꯅꯦ꯫ ꯅꯈꯣꯏꯅ ꯑꯩꯉꯣꯟꯗ ꯍꯦꯛ ꯍꯦꯛ ꯐꯨꯕ ꯅꯠꯇ꯭ꯔꯥ? ꯑꯗꯨꯗꯤ ꯍꯧꯖꯤꯛꯁꯨ ꯐꯨꯕ ꯇꯥꯔꯦꯗꯅ, ꯅꯆꯦ ꯁꯅꯥ ꯏꯕꯦꯝꯃꯅ ꯅꯥꯔꯒ ꯂꯩꯔꯤꯉꯩꯁꯤꯗ꯫" "ꯑꯗꯨꯃꯥꯏꯅ ꯍꯥꯏꯅꯨ ꯏꯆꯦ ꯊꯥꯁꯅꯥ, ꯑꯩꯈꯣꯏ ꯃꯁꯦꯜ ꯌꯥꯝ ꯅꯨꯡꯁꯤꯅꯅ ꯂꯩꯁꯦ꯫ ꯅꯣꯏꯅ ꯑꯗꯨꯃꯥꯏꯅ ꯑꯩꯉꯣꯟꯗ ꯁꯨꯝ ꯇꯧꯁꯤꯜꯂꯗꯤ ꯑꯩꯁꯨ ꯂꯣꯏ ꯍꯥꯏꯗꯣꯛꯆꯅꯤ꯫" "ꯀꯅꯥꯗꯅꯣ ꯅꯪꯅ ꯍꯥꯏꯗꯣꯛꯇꯣꯏꯁꯦ?" ꯋꯥꯍꯩꯗꯨ ꯍꯥꯏꯗꯨꯅ ꯅꯨꯡꯁꯤꯒꯤ ꯃꯃꯥꯏꯗ ꯏꯁꯤꯡ ꯆꯥꯏꯁꯤꯜꯂꯛꯏ꯫ ꯃꯈꯣꯏ ꯃꯌꯥꯝ ꯃꯈꯣꯡ ꯃꯈꯨꯠ ꯍꯥꯝꯕ ꯊꯣꯛꯃꯤꯟꯅꯔꯛꯄꯅꯤ꯫ ꯅꯨꯡꯁꯤ ꯀꯞꯈ꯭ꯔꯦ ꯊꯥꯁꯅꯥꯗ ꯁꯥꯎꯅ ꯌꯦꯡꯂꯒ꯫ "ꯅꯪ ꯅꯨꯡꯉꯥꯏꯅꯤ, ꯅꯨꯡꯉꯥꯏꯅꯤ ꯍꯥꯏꯁꯤꯅꯦ ꯑꯩꯅ꯫" ꯋꯥꯍꯩꯗꯨ ꯍꯥꯏꯔꯝꯂꯒ ꯅꯨꯡꯁꯤ ꯁꯥꯎꯅ ꯁꯅꯥꯊꯣꯏꯒꯤ ꯃꯅꯥꯛꯇ ꯂꯥꯛꯏ꯫ ꯁꯅꯥꯊꯣꯏ ꯃꯪꯗꯨꯅ ꯂꯩꯔꯝꯃꯤ꯫ ꯅꯨꯡꯁꯤ ꯁꯅꯥꯊꯣꯏ ꯍꯦꯛ ꯎꯕꯒ, "ꯏꯆꯦ!" "ꯅꯨꯡꯁꯤ, ꯀꯩꯗꯧꯔꯦ? ꯀꯅꯥꯅꯣꯝ ꯀꯩ ꯍꯥꯏꯔꯛꯑꯦ?" "ꯏꯆꯦ ꯊꯥꯁꯅꯥꯅ ꯑꯩꯉꯣꯟꯗ ꯏꯁꯤꯡ ꯆꯥꯏꯁꯤꯜꯂꯛꯏꯅꯦ꯫" "ꯅꯪꯅ ꯃꯉꯣꯟꯗ ꯀꯔꯤ ꯍꯥꯏꯔꯨꯕꯒꯤ ꯃꯥꯅ ꯅꯉꯣꯟꯗ ꯏꯁꯤꯡ ꯆꯥꯏꯁꯤꯜꯂꯛꯏꯅꯣ?" "ꯀꯩꯁꯨ ꯍꯥꯏꯔꯨꯗꯦ꯫ ꯑꯩꯈꯣꯏ ꯄꯨꯟꯅ ꯈꯣꯡ ꯈꯨꯠ ꯍꯥꯝꯕ ꯊꯣꯛꯄꯅꯦ, ꯑꯗꯨꯒ ꯃꯥꯅ ꯈꯠꯅꯕ ꯍꯧꯔꯛꯄꯅꯦ ꯑꯩꯉꯣꯟꯗ꯫" "ꯃꯥꯟꯅꯔꯨꯅꯨꯁꯦ꯫ ꯐꯠꯇꯦ ꯈꯪꯂꯕ ꯃꯤꯒꯅꯦ ꯁꯨꯝ ꯃꯥꯟꯅꯗꯨꯅ ꯇꯣꯏꯅ ꯇꯣꯏꯅ ꯈꯠꯅ ꯆꯩꯅꯕ ꯍꯧꯅꯗꯦ꯫ ꯐꯠꯇꯕ ꯃꯤꯒ ꯃꯥꯟꯅꯗꯕ ꯃꯤꯗꯣ ꯑꯐꯕ ꯆꯤꯡꯒꯗ꯭ꯔꯅꯦ? ꯍꯣꯏ, ꯍꯦꯟꯅ ꯍꯦꯟꯖꯤꯜꯂꯗꯤ ꯌꯥꯗꯦ ꯍꯥꯏꯕ ꯑꯃ ꯈꯪꯍꯟꯗꯧꯅꯤ꯫ ꯁꯨꯝ ꯉꯥꯏꯍꯥꯛ ꯂꯩꯇ ꯈꯠꯅꯗꯨ ꯂꯩꯔꯕꯗꯤ ꯃꯗꯣ ꯑꯐꯕ ꯆꯤꯡꯗꯦ꯫" ꯁꯅꯥꯊꯣꯏꯅ ꯋꯥ ꯈꯔ ꯍꯥꯏꯕꯗꯨ ꯇꯥꯔꯒ ꯅꯨꯡꯁꯤꯗꯤ ꯇꯨꯃꯤꯟꯅ ꯂꯩꯔꯕꯅꯤ꯫ ꯊꯥꯁꯅꯥ ꯅꯨꯡꯁꯤꯒꯤ ꯃꯅꯥꯛꯇ ꯆꯪꯂꯛꯂꯒ ꯈꯠꯅꯕ ꯑꯃ ꯍꯧꯔꯛꯏ꯫ "ꯅꯨꯡꯁꯤ, ꯍꯥꯏꯗꯣꯛꯑꯕꯣ ꯅꯪꯅ ꯍꯥꯏꯗꯣꯛꯀꯅꯤ ꯍꯥꯏꯕꯗꯣ?" ꯅꯨꯡꯁꯤ ꯋꯥ ꯉꯥꯡꯗꯦ, ꯇꯨꯃꯤꯟꯅ ꯑꯗꯨꯝ ꯂꯩ꯫ ꯊꯥꯁꯅꯥ ꯍꯟꯖꯤꯟ ꯍꯟꯖꯤꯟ ꯅꯨꯡꯁꯤꯗ ꯎꯁꯤꯠꯇꯕꯒꯤ ꯃꯇꯧ ꯎꯠꯇꯨꯅ ꯍꯥꯏꯔꯛꯏ꯫ "ꯅꯨꯡꯁꯤ, ꯍꯥꯏꯗꯣꯛꯀꯅꯤ ꯍꯥꯏꯗꯣ ꯅꯣꯏ ꯆꯦꯗꯨꯗꯔ ꯍꯥꯏꯁꯦ? ꯃꯉꯣꯟꯗ ꯍꯥꯏꯗꯣꯛ ꯀꯩꯗꯧꯗꯣꯏꯕ? ꯃꯥꯅ ꯑꯩ ꯐꯨꯅꯤꯅ ꯍꯥꯏꯔꯕꯣ? ꯂꯥꯎꯗꯅ ꯐꯨꯔꯨ ꯂꯥꯛꯑꯣ꯫" ꯁꯅꯥꯊꯣꯏꯅ, "ꯊꯥꯁꯅꯥ, ꯅꯪ ꯇꯨꯃꯤꯟ ꯂꯩꯔꯣ꯫ ꯑꯉꯥꯡꯁꯤꯗ ꯅꯪꯅ ꯇꯧꯕꯤꯔꯤꯕꯁꯤ ꯀꯩꯅꯣ? ꯑꯩꯁꯨ ꯇꯥꯒꯦ ꯌꯥꯝ ꯇꯥꯔꯤꯕꯅꯤ꯫ ꯅꯪꯒꯤ ꯃꯑꯣꯡꯗꯨꯕꯨ ꯀꯔꯤ ꯃꯑꯣꯡꯅꯣ? ꯑꯩꯈꯣꯏꯅ ꯃꯐꯝꯁꯤ ꯂꯩꯔꯛꯏꯁꯦ ꯀꯔꯤꯗꯒꯤ ꯂꯩꯔꯛꯄꯅꯣ ꯍꯥꯏꯕ ꯅꯪ ꯈꯪꯗ꯭ꯔꯕꯣ?" ꯊꯥꯁꯅꯥꯅ, "ꯅꯪꯒꯤꯗꯕꯨ ꯍꯥꯏꯗꯣꯛꯇꯕꯒꯤ ꯋꯥꯅꯤ, ꯑꯩꯈꯣꯏꯒꯤꯗꯤ ꯑꯗꯨꯝ ꯍꯥꯏꯗꯣꯛꯏꯁꯤꯅꯤ꯫ ꯑꯩꯒꯤ ꯅꯨꯡꯁꯤꯅꯖꯕ ꯅꯨꯄꯥꯗꯣ ꯑꯩꯈꯣꯏ ꯃꯥꯅ ꯊꯨꯒꯥꯏꯕꯒꯤ ꯁꯥꯎꯗꯅ ꯑꯩꯅꯅꯦ ꯏꯈꯨꯠꯃꯛꯅ ꯑꯩꯒꯤ ꯏꯃꯥꯗꯣ ꯍꯥꯠꯂꯝꯕꯅꯤ꯫ ꯑꯗꯨꯒꯤ ꯃꯐꯝꯁꯤꯗ ꯑꯩ ꯋꯥꯅ ꯈꯥꯡꯕꯅꯤ ꯏꯃꯥ ꯍꯥꯠꯄꯒꯤ꯫ ꯍꯣꯏ, ꯊꯧꯗꯣꯛ ꯑꯃ ꯅꯠꯇ꯭ꯔꯒ ꯑꯃꯒꯤ ꯑꯩꯈꯣꯏꯅ ꯃꯐꯝꯁꯤꯗ ꯂꯩꯔꯛꯄ ꯉꯥꯛꯇꯅꯤ꯫ ꯑꯐꯕ ꯊꯕꯛ ꯇꯧꯔꯨꯕꯒꯤꯗꯤ ꯅꯠꯇꯦ ꯑꯩꯈꯣꯏꯅ ꯃꯐꯝꯁꯤ ꯂꯩꯔꯤꯕꯁꯦ꯫ ꯑꯗꯨꯅ ꯑꯩꯈꯣꯏ ꯍꯧꯖꯤꯛꯇꯤ ꯒ꯭ꯌꯥꯟ ꯇꯥꯅ ꯇꯥꯅ ꯂꯩꯅꯔꯁꯤ꯫" ꯃꯈꯣꯏꯅ ꯁꯨꯝ ꯋꯥꯔꯤ ꯁꯥꯗꯨꯅ ꯂꯩꯔꯤꯉꯩ ꯅꯥꯀꯟꯗꯒꯤ ꯃꯤꯌꯥꯏ ꯆꯜꯂꯕꯤ ꯅꯨꯄꯤ ꯑꯃꯅ ꯄꯨꯈꯝ ꯑꯃ ꯃꯈꯨꯠꯇ ꯄꯥꯏꯔꯒ ꯅꯨꯡ ꯑꯃ ꯈꯨꯟꯗꯨꯅ ꯄꯨꯈꯝꯗꯨꯗ ꯀꯟꯅ ꯀꯟꯅ ꯊꯥꯔꯒ ꯈꯤꯡꯂꯛꯏ꯫ ꯃꯗꯨ ꯇꯥꯕꯗ ꯃꯈꯣꯏ ꯃꯌꯥꯝ ꯆꯪꯁꯤꯟꯗꯨꯅ ꯅꯨꯄꯤꯗꯨꯗ ꯌꯦꯡꯗꯨꯅ ꯂꯩ꯫ ꯁꯅꯥꯊꯣꯏꯅ, "ꯏꯆꯦ, ꯀꯩꯒꯤꯅꯣ ꯅꯪꯅ ꯄꯨꯈꯝꯗ ꯊꯥꯡꯒꯠꯇꯨꯅ ꯈꯤꯡꯂꯤꯕꯗꯤ?" ꯒꯪꯒꯥꯅ, "ꯏꯕꯦꯝꯃ, ꯑꯩꯒꯤ ꯏꯆꯥꯗꯅꯦ ꯑꯩꯁꯦ ꯆꯥꯛ ꯂꯥꯝꯃꯦ, ꯆꯥꯛ ꯄꯣꯔꯣꯅ ꯍꯥꯏꯔꯤꯅꯦ ꯑꯩꯅ ꯄꯨꯈꯝ ꯊꯥꯡꯒꯠꯇꯨꯅ ꯈꯤꯡꯂꯤꯕꯁꯦ꯫" ꯁꯅꯥꯊꯣꯏꯅ, "ꯏꯆꯦ, ꯃꯐꯝꯁꯤꯗꯤ ꯏꯆꯦꯒꯤ ꯌꯨꯝ ꯅꯠꯇꯦ, ꯀꯩꯁꯨꯝ ꯁꯪꯅꯤ꯫ ꯑꯗꯨꯅ ꯏꯆꯦꯅ ꯐꯅ ꯊꯤꯜꯂꯕꯁꯨ ꯏꯆꯦꯒꯤ ꯏꯆꯥꯅꯨꯄꯤꯗꯣ ꯏꯆꯦꯒꯤ ꯅꯥꯛꯇ ꯂꯥꯛꯑꯣꯏ꯫" ꯒꯪꯒꯥ ꯃꯀꯣꯛꯇꯨ ꯒ꯭ꯔꯣ ꯒ꯭ꯔꯣ ꯍꯣꯠꯇꯨꯅ, "ꯍꯣꯏꯅꯦ, ꯑꯩꯒꯤ ꯏꯆꯥꯅꯨꯄꯤꯗꯣ ꯂꯥꯛꯑꯣꯏꯀꯣ꯫ ꯃꯥꯗꯤ ꯁꯤꯈꯤꯕ ꯀꯨꯏꯔꯦꯅꯦ꯫ ꯑꯁ, ꯑꯩꯗꯤ ꯀꯥꯎꯕꯨ ꯀꯥꯎꯏꯅꯦ꯫ ꯑꯩꯒꯤ ꯍꯦꯛ ꯄꯣꯛꯆꯕꯤ ꯏꯆꯥꯅꯨꯄꯤꯗꯣ ꯃꯃꯥ ꯑꯩꯅꯅꯦ ꯍꯥꯠꯂꯤ ꯍꯥꯏꯗꯨꯅ ꯑꯩꯕꯨ ꯀꯩꯁꯨꯝ ꯁꯪꯁꯤꯗ ꯊꯝꯕꯤꯔꯛꯄꯅꯤꯀꯣ꯫ ꯃꯈꯣꯏꯁꯦ ꯌꯥꯝ ꯐꯠꯇꯦꯗ, ꯌꯥꯝ ꯐꯠꯇꯦ ꯍꯥꯏꯁꯤꯅꯤ꯫ ꯑꯩꯒꯤ ꯃꯤꯌꯥꯠ ꯃꯇꯝ ꯂꯣꯏꯕꯒꯅꯦ ꯌꯨꯝꯗ ꯊꯣꯛꯀꯅꯤꯗꯅ, ꯃꯇꯝꯗꯨꯗ ꯒꯪꯒꯥ ꯑꯩꯁꯦ ꯀꯅꯥꯅꯣ ꯍꯥꯏꯕ ꯈꯪꯅꯔꯅꯤ꯫ ꯏꯆꯥꯅꯨꯄꯤ ꯍꯥꯠꯄ ꯃꯥꯕꯨꯗꯤ ꯒꯪꯒꯥ ꯑꯩꯒꯤ ꯈꯨꯠꯇꯒꯤ ꯅꯥꯟꯊꯣꯛꯍꯜꯂꯣꯏ꯫ ꯃꯥꯕꯨ ꯍꯥꯠꯂꯝꯂꯒ ꯑꯩ ꯀꯩꯁꯨꯝ ꯁꯪꯁꯤꯗ ꯑꯃꯨꯛ ꯍꯜꯂꯛꯈꯤꯅꯤ꯫" ꯃꯌꯥꯝꯅ ꯋꯥꯈꯜ ꯆꯣꯏꯔꯕꯤ ꯑꯃꯒꯨꯝ ꯎꯕꯤꯔꯤꯕ ꯒꯪꯒꯥꯗꯨ ꯄꯨꯔꯥ ꯄꯨꯔꯤ ꯋꯥꯈꯜ ꯆꯣꯏꯕꯃꯛꯇꯤ ꯅꯠꯇꯦ꯫ ꯅꯤꯡꯉꯝꯗꯕ, ꯄꯦꯟꯗꯕ ꯃꯌꯥꯝꯗꯨꯅ ꯃꯁꯥ ꯄꯨꯝꯕ ꯂꯥꯈꯠꯇꯨꯅ ꯃꯥ ꯑꯉꯥꯎꯕꯤꯒꯤ ꯃꯇꯧ ꯂꯧꯈꯤꯕꯅꯤ꯫ ꯁꯅꯥꯊꯣꯏꯅ, "ꯐꯔꯦꯁꯦ ꯏꯆꯦ, ꯉꯥꯛꯇ ꯄꯣꯊꯥꯔꯣ꯫" ꯒꯪꯒꯥ ꯋꯥ ꯃꯆꯦꯠ ꯑꯃ ꯐꯥꯎꯕ ꯉꯥꯡꯂꯛꯈꯤꯗ꯭ꯔꯦ, ꯇꯨꯃꯤꯟꯅ ꯐꯝꯈ꯭ꯔꯦ꯫ ꯊꯥꯁꯅꯥꯗꯨ ꯁꯅꯥꯊꯣꯏꯗ ꯌꯦꯡꯂꯒ, "ꯁꯅꯥꯊꯣꯏ, ꯀꯩꯒꯤꯅꯣ ꯅꯪꯅ ꯅꯪꯒꯤ ꯋꯥꯔꯤ ꯄꯨꯝꯕ ꯂꯣꯠꯁꯤꯟꯗꯨꯅ ꯊꯝꯂꯤꯕ? ꯑꯩꯈꯣꯏꯗꯁꯨ ꯂꯤꯌꯨ꯫ ꯅꯪꯅ ꯃꯤ ꯑꯃ ꯍꯥꯠꯂꯨꯔꯦ ꯍꯥꯏꯕꯗꯤ ꯈꯪꯉꯤ꯫ ꯀꯔꯤ ꯃꯔꯝꯒꯤꯗꯃꯛ ꯅꯪꯅ ꯃꯤꯗꯣ ꯍꯥꯠꯄꯅꯣ? ꯃꯤꯗꯣ ꯅꯪꯒ ꯀꯔꯤ ꯊꯣꯛꯅꯩ? ꯅꯨꯄꯥꯔ ꯅꯨꯄꯤꯔ ꯍꯥꯏꯕꯗꯨꯃꯗꯤ ꯑꯩꯈꯣꯏꯗ ꯍꯥꯏꯕ ꯌꯥꯏꯗꯅ?" ꯁꯅꯥꯊꯣꯏꯅ ꯃꯐꯝꯗꯨ ꯂꯩꯒꯗꯕ ꯅꯨꯃꯤꯠ ꯃꯁꯤꯡ ꯌꯥꯝꯁꯤꯜꯂꯛꯇ꯭ꯔꯕꯅꯤ꯫ ꯃꯥꯒꯤ ꯃꯤꯌꯥꯠꯀꯤ ꯃꯇꯝ ꯂꯣꯏꯁꯤꯜꯂꯛꯂꯕꯅꯤ꯫ ꯑꯗꯨꯅ ꯃꯥꯒꯤ ꯋꯥꯔꯤꯗꯨ ꯂꯤꯊꯣꯛꯂꯝꯕꯅ ꯐꯔꯅꯤ ꯈꯜꯂꯛꯏ꯫ ꯃꯥꯅ ꯀꯔꯤꯒꯨꯝꯕ ꯂꯤꯔꯝꯗꯅ ꯀꯩꯁꯨꯝ ꯁꯪꯗꯨꯗꯒꯤ ꯊꯣꯛꯂꯛꯂꯕꯗꯤ ꯃꯥꯁꯨ ꯅꯨꯡꯉꯥꯏꯔꯣꯏ, ꯂꯩꯃꯤꯟꯅꯔꯤꯕ ꯃꯈꯣꯏꯅꯁꯨ ꯅꯨꯡꯉꯥꯏꯍꯧꯔꯣꯏ ꯈꯟꯗꯨꯅ ꯁꯅꯥꯊꯣꯏꯅ, "ꯂꯤꯔꯒꯦ꯫ ꯑꯩꯒꯤ ꯄꯨꯟꯁꯤ ꯋꯥꯔꯤ ꯅꯈꯣꯏꯗ ꯂꯤꯔꯒꯦ꯫" ꯋꯥꯍꯩꯗꯨ ꯈꯛꯇꯅꯤ ꯍꯥꯏꯔꯨꯕ ꯃꯌꯥꯝꯗꯨ ꯁꯅꯥꯊꯣꯏꯒꯤ ꯋꯥꯔꯤ ꯇꯥꯗꯧꯒꯤ ꯉꯥꯏꯗꯨꯅ ꯂꯣꯏꯅ ꯂꯩꯅꯔꯝꯃꯤ꯫ ꯃꯇꯝꯗꯣ ꯑꯩꯅ ꯆꯍꯤ 24ꯃꯨꯛ ꯁꯨꯔꯛꯄ ꯃꯇꯝꯅꯤ꯫ ꯑꯁꯤ ꯍꯥꯏꯔꯒ ꯃꯥꯒꯤ ꯄꯨꯟꯁꯤ ꯋꯥꯔꯤꯗꯨ ꯂꯤꯕ ꯍꯧꯔꯛꯏ꯫ ꯁꯅꯥꯊꯣꯏ ꯃꯃꯥ ꯃꯄꯥꯒꯤ ꯃꯆꯥ ꯀꯣꯛꯍꯜ ꯂꯥꯏꯍꯟꯅꯤ꯫ ꯃꯥꯒꯤ ꯃꯅꯥꯎ ꯅꯨꯄꯥ ꯑꯃꯒ ꯃꯅꯥꯎ ꯅꯨꯄꯤ ꯑꯃꯒ ꯂꯩ꯫ ꯃꯇꯝꯗꯨꯗ ꯁꯅꯥꯊꯣꯏ ꯃꯥꯒ ꯌꯥꯝꯅ ꯅꯨꯡꯁꯤꯅꯖꯕ ꯂꯦꯝꯕ ꯀꯧꯕ ꯅꯨꯄꯥ ꯑꯃ ꯂꯩꯔꯝꯃꯤ꯫ ꯂꯦꯝꯕꯒꯤ ꯏꯃꯨꯡꯗꯤ ꯁꯦꯜ ꯊꯨꯝ ꯌꯥꯝꯅ ꯄꯥꯏꯕ ꯏꯃꯨꯡ ꯑꯣꯏꯔꯝꯃꯤ, ꯑꯗꯨꯕꯨ ꯁꯅꯥꯊꯣꯏꯒꯤ ꯏꯃꯨꯡꯗꯤ ꯌꯥꯝꯅ ꯋꯥꯅ ꯁꯨꯖ ꯅꯣꯝꯖꯔꯒ ꯍꯤꯡꯕ ꯏꯃꯨꯡ ꯑꯣꯏꯔꯝꯃꯤ꯫ ꯅꯣꯡꯃꯗꯤ ꯂꯦꯝꯕꯒ ꯁꯅꯥꯊꯣꯏꯒ ꯀꯣꯏꯕ ꯆꯠꯂꯝꯃꯤ꯫ ꯁꯅꯥꯊꯣꯏꯅ, "ꯂꯦꯝꯕ, ꯅꯪꯅ ꯑꯩ ꯄꯨꯔꯛꯏꯁꯤꯕꯨ ꯀꯗꯥꯏꯗꯅꯣ?" "ꯑꯁ, ꯃꯐꯝ ꯐꯖꯕ ꯑꯃ ꯂꯩ, ꯅꯪꯉꯣꯟꯗ ꯌꯦꯡꯍꯟꯅꯤꯡꯗꯅ ꯄꯨꯔꯛꯏꯅꯦ꯫ ꯑꯩꯅ ꯅꯪ ꯄꯨꯔꯒ ꯂꯥꯛꯄꯁꯤꯕꯨ ꯀꯩ ꯀꯥꯏꯒꯦꯕ? ꯅꯪ ꯑꯩꯕꯨ ꯆꯤꯡꯅꯩꯔꯣ?" "ꯆꯤꯡꯅꯗꯦꯍꯦ, ꯅꯪꯉꯣꯟꯗꯕꯨ ꯀꯔꯤ ꯆꯤꯡꯅꯗꯧꯔꯤꯒꯦ? ꯅꯪꯅꯕꯨ ꯐꯠꯇꯅ ꯄꯪꯈꯟꯗ ꯈꯟꯕꯒꯤ ꯋꯥꯅꯤ꯫ ꯑꯗꯨꯅꯦꯕ, ꯑꯩꯗꯤ ꯌꯥꯝ ꯐꯕꯅꯦ, ꯐꯠꯇ꯭ꯔꯅꯦ?" "ꯍꯣꯏ, ꯐꯩ꯫ ꯁꯛꯇꯕꯨ ꯅꯣꯡꯁꯥ ꯃꯥꯟꯕꯩ ꯋꯥꯅꯤ꯫" "ꯍꯣꯏ, ꯅꯪꯗꯤ ꯑꯩ ꯁꯤꯗ ꯍꯧꯗ꯭ꯔꯗꯤ ꯂꯩꯕ ꯉꯝꯕ ꯃꯤ ꯅꯠꯇꯦꯗꯣ꯫" "ꯐꯥꯒꯤ ꯇꯧꯕꯅꯤ, ꯐꯖꯩ, ꯌꯥꯝ ꯐꯖꯩ꯫ ꯐꯖꯩꯅ ꯀꯣꯏꯔꯤꯅꯤ ꯀꯩꯅꯣ꯫" "ꯏꯍꯦ, ꯅꯪꯒ ꯋꯥꯔꯤ ꯁꯥꯟꯅꯔꯤꯉꯩ ꯃꯐꯝꯁꯦ ꯍꯦꯟꯗꯣꯛꯑ ꯆꯠꯀꯦ ꯇꯧꯔꯤꯁꯦ ꯌꯦꯡꯉꯣ꯫" "ꯍꯩꯃꯥ, ꯌꯥꯝ ꯐꯖꯩ꯫ ꯑꯁꯤꯗ ꯍꯧꯔꯤꯕ ꯂꯩ ꯑꯉꯧꯕ ꯃꯌꯥꯝꯁꯦ, ꯂꯩ ꯑꯉꯧꯕꯁꯤ ꯎꯕꯗ ꯑꯩꯗꯤ ꯉꯥꯎꯔꯦꯗ꯫" "ꯅꯪ ꯉꯥꯎꯍꯜꯂꯒꯦꯅ ꯄꯨꯔꯛꯏꯅꯤ ꯀꯩꯅꯣ ꯑꯩꯁꯨ꯫" "ꯑꯗꯣ ꯀꯌꯥꯝ ꯀꯨꯏꯅ ꯂꯩꯈꯤꯁꯦ ꯍꯥꯏꯅꯣ? ꯆꯠꯂꯁꯤꯔꯣ?" "ꯁꯥꯎꯔꯕꯣ? ꯁꯥꯎꯒꯅꯨ, ꯁꯨꯝ ꯍꯪꯕꯅꯤ꯫" "ꯅꯨꯡꯁꯤꯔꯛꯇꯕ, ꯃꯐꯝꯁꯦ ꯌꯧꯔꯛꯄꯗꯁꯨ ꯉꯥꯏꯔꯤ ꯋꯥꯅꯤ꯫ ꯀꯌꯥꯝ ꯀꯨꯏ ꯂꯩꯈꯤꯁꯦ ꯍꯥꯏꯅꯣꯌꯦ? ꯑꯗꯨ ꯍꯥꯟꯅ ꯍꯪꯉꯗꯤ ꯑꯩ ꯑꯗꯨꯝ ꯁꯥꯎꯔꯛꯄꯁꯦ ꯃꯁꯥꯅ ꯇꯥꯗ꯭ꯔꯣ? ꯅꯪ ꯁꯨꯝꯗ ꯈꯜꯂꯒ ꯌꯦꯡꯉꯨ ꯅꯀꯣꯛꯇꯨꯗ꯫" "ꯍꯣꯏ, ꯁꯥꯎꯐꯝꯕꯨꯗꯤ ꯊꯣꯛꯏ, ꯑꯩꯁꯨ ꯈꯪꯉꯤ꯫ ꯈꯪꯉꯁꯨ ꯍꯥꯏꯗ ꯌꯥꯗꯅ ꯍꯥꯏꯔꯛꯏꯅꯤ꯫ ꯑꯩꯈꯣꯏ ꯃꯥꯅ ꯍꯌꯦꯡ ꯃꯔꯨꯞ ꯂꯩ, ꯑꯗꯨꯅ ꯐꯤꯗꯨ ꯐꯪꯉꯨ, ꯑꯗꯨ ꯌꯣꯜꯂꯒ ꯑꯗꯨꯗꯒꯤ ꯐꯪꯂꯛꯄ ꯁꯦꯜꯗꯨꯅ ꯃꯔꯨꯞ ꯊꯥꯡꯒꯅꯤ ꯍꯥꯏꯍꯧꯕ꯫ ꯑꯗꯨꯅ ꯍꯜꯂꯒꯅꯦ ꯐꯤ ꯁꯥꯔꯨꯗꯣꯏꯕ, ꯑꯗꯨꯒꯤ ꯍꯪꯉꯤꯅꯤ꯫" "ꯅꯪꯒꯤ ꯃꯔꯨꯞꯀꯤ ꯁꯦꯜꯗꯣ ꯑꯩ ꯄꯤꯔꯝꯃꯒꯦ, ꯅꯪ ꯉꯁꯤꯗꯤ ꯐꯤ ꯁꯥꯔꯨꯔꯅꯨ꯫ ꯍꯣꯔꯦꯟ ꯋꯥꯅ ꯍꯜꯂꯛꯑꯒ ꯐꯤ ꯀꯃꯥꯏꯅ ꯁꯥꯔꯨꯗꯣꯏꯅꯣ? ꯋꯥꯕꯅ ꯂꯣꯏꯔꯅꯤ ꯅꯪꯕꯣ꯫" "ꯄꯤꯔꯝꯒꯅꯨ ꯌꯥꯅꯤꯌꯦ꯫ ꯐꯤ ꯑꯗꯨꯝ ꯁꯥꯖꯒꯦ꯫ ꯃꯤꯒꯤ ꯃꯔꯜ ꯌꯥꯝꯅ ꯁꯣꯛꯄꯁꯦ ꯑꯩꯈꯣꯏ ꯃꯥꯅ ꯌꯥꯝ ꯁꯥꯎꯏ꯫ ꯑꯗꯨꯅ ꯐꯤ ꯁꯥꯔꯒ ꯑꯗꯨꯝ ꯍꯨꯟꯖꯒꯦ꯫" "ꯁꯅꯥꯊꯣꯏ, ꯅꯪ ꯑꯗꯨꯝꯅ ꯍꯥꯏꯒꯅꯨ꯫ ꯑꯩꯗꯤ ꯅꯪꯁꯦ ꯀꯤꯁꯤꯜꯂꯛꯏ꯫ ꯑꯩꯅ ꯂꯧꯕ ꯐꯪꯍꯧꯔꯣꯏꯗ꯭ꯔꯥ, ꯑꯇꯣꯞꯄ ꯂꯩꯔꯕ ꯍꯥꯏꯅ ꯆꯤꯡꯅꯔꯛꯏ꯫" "ꯑꯁ, ꯑꯗꯨꯃꯥꯏ ꯍꯥꯏꯅꯨꯕ ꯂꯦꯝꯕ, ꯅꯨꯡꯉꯥꯏꯇꯦ꯫ ꯑꯩꯕꯨ ꯃꯤ ꯀꯌꯥꯝꯅ ꯌꯥꯝꯕ ꯅꯨꯄꯤꯗꯧꯅ꯫ ꯀꯩꯒꯤꯅꯣ ꯅꯪ ꯑꯗꯨꯃꯥꯏ ꯉꯥꯡꯉꯤꯗꯣ? ꯀꯩꯒꯤꯅꯣꯕ?" "ꯑꯗꯨ ꯑꯗꯥ ꯈꯪꯗꯦ꯫ ꯅꯪ ꯉꯁꯤꯗꯤ ꯅꯌꯨꯝꯗ ꯍꯟꯈꯤꯕ ꯌꯥꯔꯣꯏ꯫ ꯑꯩꯒ ꯄꯨꯟꯅ ꯆꯠꯈ꯭ꯔꯗꯧꯅꯤ꯫" "ꯇꯥꯅꯤꯡꯗꯦꯀꯣ ꯑꯝꯇ, ꯆꯦꯟꯕ ꯀꯥꯏ꯫ ꯆꯔꯥ ꯐꯥꯎ ꯍꯦꯟꯗꯣꯔꯀꯥꯟꯁꯤꯗ ꯂꯨꯍꯣꯡꯕꯒꯤ ꯆꯦꯜꯂꯦ꯫ ꯂꯨꯍꯣꯡꯕꯒꯅꯦ ꯑꯝꯇ ꯉꯝꯃꯣꯏ꯫" "ꯀꯩꯅꯣ? ꯑꯩꯈꯣꯏꯅꯤ ꯅꯨꯡꯁꯤꯅꯔꯤꯁꯦ ꯂꯨꯍꯣꯡꯅꯕ ꯅꯠꯇ꯭ꯔꯗꯤ ꯀꯩꯗꯧꯅꯕ ꯅꯨꯡꯁꯤꯅꯗꯣꯏꯕ?" "ꯍꯣꯏ, ꯂꯨꯍꯣꯡꯕꯗꯣ ꯃꯇꯝ ꯌꯥꯝ ꯋꯥꯠꯂꯤꯌꯦ꯫ ꯍꯧꯖꯤꯛꯇꯤꯅꯦ ꯑꯩꯈꯣꯏꯒꯤ ꯏꯃꯨꯡꯁꯦ ꯌꯥꯝ ꯅꯥꯇꯩ ꯆꯥꯗ꯭ꯔꯦ ꯍꯥꯏꯕ꯫" "ꯁꯅꯥꯊꯣꯏ, ꯍꯣꯏ, ꯅꯪꯒꯤ ꯏꯃꯨꯡꯒꯤ ꯂꯩꯇꯕꯁꯨ ꯑꯩ ꯑꯗꯨꯝ ꯈꯪꯉꯦ ꯈꯪꯕꯨꯗꯤ, ꯑꯗꯨꯕꯨ ꯑꯩꯅ ꯅꯪ ꯐꯪꯍꯧꯗꯕ ꯊꯣꯛꯑꯗꯤ ꯑꯩ ꯌꯥꯝ ꯆꯥꯛꯅ ꯋꯥꯅ ꯂꯦꯟꯒꯅꯤ꯫ ꯑꯗꯨꯅ ꯑꯩꯅ ꯁꯨꯝ ꯄꯥꯈꯠꯆꯕꯅꯤ꯫" "ꯍꯣꯏ, ꯑꯩꯈꯣꯏ ꯑꯅꯤꯒꯤ ꯃꯇꯝ ꯁꯣꯏꯗꯅ ꯂꯥꯛꯀꯅꯤ꯫ ꯅꯪ ꯅꯠꯇꯕ ꯑꯇꯣꯞꯄ ꯅꯨꯄꯥ ꯀꯅꯥꯁꯨ ꯑꯩꯅ ꯌꯨꯝ ꯄꯥꯟꯗꯧ ꯂꯩꯇꯦ꯫ ꯐꯔꯦꯁꯦ, ꯉꯁꯤꯒꯤꯗꯤ ꯍꯜꯂꯁꯦ꯫ ꯃꯇꯝꯁꯦ ꯌꯥꯝ ꯊꯦꯡꯉꯤ꯫ ꯃꯐꯝꯁꯦ ꯂꯥꯞꯄꯅꯤꯅ ꯂꯥꯛꯄꯗ ꯃꯇꯝ ꯌꯥꯝ ꯆꯪꯉꯤ꯫ ꯍꯣꯔꯦꯟ ꯍꯟꯕꯗꯁꯨ ꯃꯇꯝ ꯌꯥꯝ ꯆꯪꯒꯅꯤ꯫" ꯑꯁꯨꯝꯅ ꯃꯈꯣꯏ ꯑꯅꯤ ꯃꯌꯨꯝꯗ ꯍꯜꯂꯛꯏ꯫ ꯁꯅꯥꯊꯣꯏ ꯃꯌꯨꯝ ꯌꯧꯔꯛꯄꯒ ꯍꯌꯦꯡ ꯃꯔꯨꯞ ꯊꯥꯡꯅꯕ ꯁꯦꯜꯗꯨ ꯃꯃꯥꯗ ꯄꯤꯔꯝꯃꯤ꯫ ꯄꯨꯔꯅꯤꯃꯥꯁꯤ ꯃꯆꯥꯗ ꯁꯥꯎꯅ ꯌꯦꯡꯂꯒ, "ꯁꯦꯜꯁꯤ ꯀꯗꯥꯏꯗꯒꯤ ꯂꯧꯔꯛꯄꯅꯣ?" ꯂꯦꯝꯕꯗꯨ ꯃꯈꯣꯏꯒꯤ ꯏꯃꯨꯡꯅꯁꯨ ꯂꯣꯏꯅ ꯈꯪꯏ꯫ ꯑꯗꯨꯅ ꯁꯅꯥꯊꯣꯏ ꯀꯔꯤꯁꯨ ꯈꯟꯊꯕ ꯇꯧꯗ ꯃꯃꯥꯗ ꯌꯦꯡꯂꯒ, "ꯏꯃꯥ, ꯂꯦꯝꯕꯅ ꯄꯤꯔꯝꯕꯅꯤ꯫" "ꯅꯪꯅ ꯉꯁꯥꯏꯗꯒꯤ ꯆꯠꯂꯨꯔꯤꯕꯗꯨ ꯁꯤꯒꯤ ꯁꯦꯜꯁꯤ ꯇꯥꯟꯕ ꯆꯠꯂꯨꯔꯤꯕ꯭ꯔꯥ?" ꯃꯃꯥꯒꯤ ꯋꯥꯍꯪꯗꯨꯗ ꯁꯅꯥꯊꯣꯏ ꯈꯤꯇꯪ ꯅꯨꯡꯉꯥꯏꯇꯕ ꯄꯣꯛꯇꯨꯅ ꯃꯃꯥꯗ ꯌꯦꯡꯂꯛꯏ꯫ "ꯏꯃꯥ, ꯑꯗꯨꯃꯥꯏꯅ ꯍꯥꯏꯗꯣ ꯀꯩꯒꯤꯅꯣ? ꯂꯦꯝꯕꯅ ꯁꯨꯝ ꯃꯇꯦꯡ ꯄꯥꯡꯂꯝꯕꯅꯤ꯫ ꯀꯩꯒꯤꯅꯣ ꯏꯃꯥꯅ ꯂꯥꯟꯅ ꯑꯗꯨꯝ ꯈꯜꯂꯤꯁꯤꯕꯣ?" "ꯃꯔꯝ ꯆꯥꯗꯕ ꯃꯇꯦꯡꯗꯤ ꯏꯃꯥꯅ ꯁꯨꯡꯄꯥꯝ ꯄꯥꯝꯗꯦ꯫ ꯃꯤꯒꯤ ꯁꯦꯜꯗꯣ ꯃꯊꯪ ꯊꯦꯡꯅꯕꯗ ꯄꯤꯊꯣꯛꯈꯣ꯫ ꯆꯠꯂꯣ, ꯅꯐꯤ ꯍꯣꯡꯗꯣꯛꯂꯒꯅꯦ ꯐꯤꯁꯦ ꯁꯥꯔꯨꯁꯨ ꯆꯠꯂꯣ꯫ ꯑꯁꯤꯒꯤ ꯐꯤꯁꯤ ꯐꯪꯂꯒ ꯌꯣꯜꯂꯒꯅꯦ ꯊꯥꯡꯒꯗꯕꯅꯤ ꯃꯔꯨꯞꯀꯤ ꯁꯦꯜꯗꯤ꯫" ꯁꯅꯥꯊꯣꯏꯗꯨ ꯉꯝꯃꯣꯏꯁꯨ ꯍꯥꯏꯗꯦ, ꯇꯟꯕꯁꯨ ꯄꯣꯛꯂꯨꯗꯦ, ꯃꯃꯥꯅ ꯇꯧ ꯍꯥꯏꯔꯤꯕꯗꯨ ꯇꯧꯔꯝꯃꯤ꯫ ꯅꯥꯀꯜ ꯑꯃꯔꯣꯝꯗꯅ ꯂꯦꯝꯕꯗꯨ ꯇꯨꯝꯐꯝ ꯆꯥꯐꯝ ꯁꯨꯈꯪ ꯈꯪꯗ꯭ꯔꯦ꯫ ꯁꯅꯥꯊꯣꯏꯕꯨ ꯃꯥꯒꯤ ꯃꯅꯥꯛꯇ ꯊꯝꯅꯤꯡꯕꯅ ꯋꯥꯐꯝꯗꯨ ꯃꯃꯥꯗ ꯀꯔꯝꯅ ꯍꯧꯗꯣꯛꯀꯅꯤ ꯈꯜꯂꯝꯃꯤ꯫ ꯍꯧꯗꯣꯛꯂꯨꯔꯒ ꯌꯥꯔꯛꯇ꯭ꯔꯕꯗꯤ ꯍꯥꯏꯅ ꯑꯃꯨꯛꯁꯨ ꯄꯥꯈꯠꯂꯤ꯫ ꯑꯗꯨꯕꯨ ꯃꯥ ꯁꯅꯥꯊꯣꯏꯕꯨ ꯅꯨꯡꯁꯤꯕꯒꯤ ꯃꯌꯥꯏꯅ ꯃꯃꯥꯗ ꯍꯧꯗꯣꯛꯇꯕ ꯌꯥꯗꯦ ꯈꯜꯂꯕ꯭ꯔꯥ ꯀꯔꯤꯅꯣ, ꯃꯃꯥꯒꯤ ꯃꯅꯥꯛꯇ ꯂꯥꯛꯏ꯫ ꯃꯃꯥꯗꯣ ꯆꯥꯛꯈꯨꯝꯗ ꯏꯟꯁꯥꯡ ꯃꯟꯗꯨꯅ ꯂꯩꯔꯝꯃꯤ꯫ ꯂꯦꯝꯕ ꯃꯃꯥꯒꯤ ꯃꯅꯥꯛꯇ ꯐꯠ ꯐꯝꯊꯔꯛꯇꯨꯅ ꯃꯃꯥꯗ ꯌꯦꯡꯂꯒ, "ꯏꯃꯥ, ꯀꯩ ꯏꯟꯁꯥꯡ ꯊꯣꯡꯗꯣꯏꯅꯣ?" "ꯍꯩꯃꯥ, ꯏꯟꯁꯥꯡꯅꯤꯅꯦ ꯁꯦꯝꯃꯤꯁꯤ ꯏꯕꯨꯡꯉꯣ, ꯎꯗ꯭ꯔꯕꯣ ꯅꯪꯕꯣ? ꯑꯣ, ꯃꯥꯏꯔꯦꯟꯁꯤ ꯊꯣꯡꯗꯣꯏꯔꯣ? ꯎꯝ, ꯃꯥꯏꯔꯦꯟꯁꯤ ꯊꯣꯡꯒꯦ꯫ ꯑꯕꯣꯛꯇꯤ ꯀꯗꯣꯝꯗ ꯂꯩꯈ꯭ꯔꯦ? ꯅꯕꯣꯛꯇꯣ ꯃꯌꯨꯝꯗ ꯆꯠꯈ꯭ꯔꯤꯅꯦ꯫ ꯅꯪ ꯃꯥꯝꯍꯟꯗꯣ ꯃꯁꯥ ꯅꯨꯡꯉꯥꯏꯇꯦꯗꯅ ꯍꯌꯦꯡ ꯑꯃꯨꯛ ꯂꯥꯛꯀꯅꯤ꯫ ꯑꯦ, ꯃꯥꯝꯍꯟꯗꯤ ꯀꯩ ꯑꯣꯏꯅ ꯉꯝꯗ꯭ꯔꯤꯕ? ꯍꯥ, ꯈꯪꯗꯦ, ꯈꯪꯗꯦ꯫ ꯃꯕꯨꯛ ꯅꯥꯏ ꯍꯥꯏꯕ꯭ꯔꯥ ꯀꯔꯤꯅꯣ, ꯑꯗꯨꯒꯤ ꯆꯠꯈꯤꯕꯅꯤ꯫ ꯂꯦꯝꯕꯅ ꯃꯕꯣꯛ ꯍꯥꯏꯔꯤꯕꯗꯨ ꯃꯄꯥ ꯄꯣꯛꯄ ꯃꯕꯣꯛ ꯅꯠꯇꯦ, ꯃꯃꯥ ꯄꯣꯛꯄ ꯃꯕꯣꯛꯅꯤ꯫ ꯃꯄꯥ ꯄꯣꯛꯄ ꯃꯕꯣꯛꯇꯤ ꯂꯩꯈꯤꯗ꯭ꯔꯦ꯫ ꯏꯃꯥ, ꯋꯥ ꯑꯝꯇ ꯍꯥꯏꯒꯦ꯫ ꯀꯩꯅꯣ? ꯑꯗꯨꯝ ꯍꯥꯏꯌꯨ꯫ ꯅꯃꯧ ꯅꯨꯄꯤ ꯄꯨꯁꯤꯜꯂꯒꯦ, ꯌꯥꯔꯕ ꯅꯠꯇ꯭ꯔꯣ? ꯏꯁ, ꯅꯍꯥꯟꯅ ꯌꯥꯔꯦꯗ꯫ ꯅꯃꯥ ꯍꯅꯨꯕꯤ ꯑꯩꯅ ꯆꯥꯛ ꯁꯨꯝ ꯊꯣꯡꯂꯒ ꯂꯩꯕꯁꯤ ꯌꯦꯡꯕ ꯉꯝꯂꯤꯕ꯭ꯔꯣ ꯅꯪꯕꯣ? ꯑꯗꯨꯒꯅꯦ, ꯑꯩꯈꯣꯏꯗꯤ ꯃꯤ ꯌꯥꯝꯅ ꯋꯥꯠꯄ ꯏꯃꯨꯡꯅꯤ꯫ ꯑꯗꯨꯅ ꯏꯁꯨꯗꯤ ꯈꯔ ꯌꯥꯝꯍꯟꯁꯤꯀꯣ꯫ ꯏꯃꯨꯡꯒꯤ ꯊꯧꯗꯣꯛ ꯑꯝꯇ ꯊꯣꯛꯄꯗꯅꯦ, ꯃꯤ ꯂꯩꯇꯕꯅꯤꯅꯅꯦ, ꯃꯤꯅ ꯑꯋꯥꯠ ꯑꯄꯥ ꯁꯥ ꯂꯩꯔꯦ꯫ ꯑꯗꯨꯅ ꯏꯁꯨ ꯌꯥꯝꯃꯗꯤ ꯍꯌꯦꯡ ꯏꯆꯥ ꯌꯥꯝ ꯅꯨꯡꯉꯥꯏꯗꯣꯏꯖꯥꯠꯅꯤ꯫ ꯑꯩꯈꯣꯏ ꯃꯥꯁꯤꯃ ꯖꯥꯠ ꯖꯥꯠꯅꯤ ꯃꯥ ꯉꯥꯡꯉꯤꯁꯦ꯫ ꯍꯩ, ꯍꯧꯗꯣꯛꯄ ꯍꯧꯔꯝꯂꯒꯅꯦ, ꯇꯨꯃꯤꯟꯅ ꯑꯃꯨꯛ ꯂꯩꯈꯤꯕꯗꯤ ꯌꯥꯔꯣꯏ ꯀꯣ꯫ ꯍꯌꯦꯡꯃꯛ ꯄꯨꯔꯛꯑꯣ꯫ ꯏꯃꯥꯒꯤ ꯋꯥꯗꯤ ꯍꯌꯦꯡꯃꯛ ꯄꯨꯔꯛꯑꯣ ꯍꯥꯏꯔꯤꯕꯁꯤꯅꯤ꯫ ꯂꯦꯝꯕꯗꯨ ꯅꯣꯛꯂꯒ ꯃꯥꯒꯤ ꯀꯥꯗ ꯆꯪꯈ꯭ꯔꯦ꯫ ꯁꯣꯝꯗꯅ ꯁꯅꯥꯊꯣꯏꯗꯤ ꯐꯤ ꯀꯟꯅ ꯁꯥꯔꯤ, ꯋꯥꯕꯗꯤ ꯌꯥꯝꯅ ꯋꯥꯔꯦ꯫ ꯑꯗꯨꯕꯨ ꯃꯃꯥ ꯀꯤꯕꯗꯒꯤ ꯃꯥ ꯐꯤ ꯀꯟꯅ ꯁꯥꯔꯤ꯫ ꯅꯨꯃꯤꯗꯥꯡ ꯊꯦꯡꯂꯐꯥꯎ ꯃꯆꯥꯅ ꯐꯤ ꯁꯥꯕꯗꯨ ꯄꯨꯔꯅꯤꯃꯥꯁꯤꯁꯨ ꯃꯆꯥꯕꯨ ꯁꯪꯂꯝꯃꯤ꯫ ꯐꯤꯗꯨ ꯎꯆꯤꯟ ꯅꯥꯆꯤꯟꯅ ꯐꯪꯂꯦ꯫ ꯅꯥꯆꯩ ꯐꯦꯟꯖꯟꯗꯨꯅ ꯀꯛꯂ ꯃꯇꯨꯡ, ꯃꯥꯡꯒꯣꯜꯒꯤ ꯈꯣꯡꯇꯦꯟꯗꯨꯗ ꯉꯥꯗꯨꯅ ꯎꯏꯔꯤꯕ ꯃꯃꯥꯕꯨ ꯇꯞꯅ ꯍꯧꯗꯣꯛꯏ꯫ "ꯏꯃꯥ, ꯏꯃꯥ ꯇꯥꯕ꯭ꯔꯣ? ꯏꯃꯥ, ꯍꯧꯒꯠꯂꯨꯁꯤ꯫ ꯏꯃꯨꯡꯗ ꯆꯪꯉꯁꯤ, ꯇꯨ ꯐꯤ ꯐꯪꯉꯤ꯫" ꯄꯨꯔꯅꯤꯃꯥꯁꯤ ꯃꯃꯤꯠꯇꯨ ꯐꯠ ꯄꯥꯡꯊꯣꯔꯛꯇꯨꯅ ꯃꯆꯥꯅꯨꯄꯤꯗ ꯌꯦꯡꯂꯒ, "ꯏꯆꯥ ꯋꯥꯔꯝꯂꯅꯤ, ꯂꯥꯛꯑꯣ, ꯂꯥꯛꯑꯣ, ꯇꯨꯝꯃꯨ ꯂꯥꯛꯑꯣ꯫" ꯑꯁꯨꯝꯅ ꯃꯃꯥ ꯃꯆꯥ ꯏꯃꯨꯡꯗ ꯆꯪꯂꯛꯏ꯫ ꯄꯨꯔꯅꯤꯃꯥꯁꯤꯗꯤ ꯃꯆꯥꯗ ꯋꯥꯐꯝ ꯈꯔ ꯁꯤꯟꯅꯔꯛꯏ꯫ "ꯏꯃꯥꯒꯤ ꯏꯕꯦꯝꯃ, ꯃꯤꯒꯤ ꯁꯦꯜꯗꯣ ꯍꯌꯦꯡꯃꯛ ꯄꯤꯊꯣꯛꯈꯣ꯫ ꯅꯨꯄꯥꯗꯒꯤ ꯁꯦꯜ ꯌꯥꯝꯅ ꯂꯧꯗꯨꯅ ꯁꯤꯖꯤꯟꯅꯕꯁꯤ ꯅꯨꯄꯥꯅ ꯅꯨꯄꯤꯗꯨꯕꯨ ꯎꯁꯤꯠꯄꯤꯗꯕꯅꯤ꯫ ꯑꯗꯨꯅ ꯃꯇꯨꯡꯗꯗꯤꯅꯦ, ꯃꯥꯅ ꯁꯦꯜ ꯄꯤꯔꯝꯒꯦ ꯇꯧꯔꯕꯁꯨ ꯁꯨꯡꯌꯥ ꯌꯥꯔꯨꯅꯨꯀꯣ꯫" ꯃꯃꯥꯅ ꯉꯥꯡꯂꯤ ꯋꯥꯗꯨ ꯑꯔꯥꯟꯕ ꯑꯃꯠꯇ ꯌꯥꯎꯗꯦ ꯍꯥꯏꯕꯗꯤ ꯁꯅꯥꯊꯣꯏꯅ ꯑꯗꯨꯝ ꯈꯪꯏ꯫ "ꯍꯣꯏ ꯏꯃꯥ, ꯈꯪꯏ꯫ ꯑꯩ ꯃꯇꯨꯡ ꯃꯤꯉꯣꯟꯗꯒꯤ ꯁꯦꯟ ꯑꯃꯨꯛ ꯍꯟꯅ ꯂꯧꯔꯣꯏ꯫ ꯏꯃꯥꯅ ꯌꯥꯗꯕ ꯊꯕꯛ ꯑꯝꯇ ꯅꯆꯥꯅ ꯇꯧꯔꯔꯣꯏ꯫ ꯏꯃꯥ ꯄꯣꯊꯥꯕꯤꯔꯨꯔꯣ, ꯁꯦꯜꯁꯦ ꯑꯩ ꯍꯌꯦꯡꯃꯛ ꯄꯤꯊꯣꯛꯈ꯭ꯔꯒꯦ꯫ ꯃꯔꯨꯞꯇꯤ ꯐꯤꯁꯤ ꯌꯣꯜꯂꯒ ꯊꯥꯡꯉꯁꯤ꯫" "ꯍꯣꯏ, ꯍꯣꯏ, ꯏꯃꯥꯁꯨ ꯄꯣꯊꯥꯎꯔꯒꯦ, ꯏꯆꯥꯁꯨ ꯅꯨꯡꯉꯥꯏꯅ ꯇꯨꯝꯃꯨ꯫" ꯑꯁꯨꯝꯅ ꯃꯈꯣꯏ ꯌꯥꯝ ꯅꯨꯡꯉꯥꯏꯅ ꯇꯨꯝꯅꯈ꯭ꯔꯦ꯫ ꯃꯊꯪꯒꯤ ꯅꯨꯃꯤꯠꯅꯤ ꯐꯤꯗꯨ ꯌꯣꯜꯂꯒ ꯃꯔꯨꯞꯀꯤ ꯁꯦꯜꯗꯤ ꯊꯥꯡꯈ꯭ꯔꯦ꯫ ꯂꯦꯝꯕ ꯂꯥꯛꯍꯧꯏ, ꯏꯆꯦ ꯅꯪ ꯑꯝꯇ ꯊꯣꯛꯂꯛꯑꯣ ꯍꯥꯏꯍꯧꯏ ꯍꯥꯏꯗꯅ ꯂꯩꯀꯥꯏꯒꯤ ꯑꯉꯥꯡ ꯅꯨꯄꯤ ꯃꯆꯥ ꯑꯃꯅ ꯄꯥꯎ ꯄꯤꯕ ꯂꯥꯛꯏ꯫ ꯁꯅꯥꯊꯣꯏꯁꯨ ꯐꯔꯦꯗ ꯍꯥꯏꯅ ꯈꯜꯂꯤ꯫ ꯉꯔꯥꯡꯒꯤ ꯁꯦꯜꯗꯨ ꯍꯟꯗꯣꯛꯍꯧꯔꯒꯦ ꯈꯟꯗꯨꯅ ꯐꯠ ꯊꯣꯛꯂꯛꯏ꯫ ꯂꯦꯝꯕ ꯍꯦꯛ ꯎꯕꯒ ꯉꯔꯥꯡꯒꯤ ꯁꯦꯜꯗꯨ ꯐꯠ ꯄꯤꯁꯤꯜꯂꯛꯏ꯫ ꯂꯦꯝꯕ ꯉꯛꯅ ꯁꯅꯥꯊꯣꯏꯗ ꯌꯦꯡꯂꯒ, "ꯑꯦ, ꯁꯦꯜꯁꯤꯗꯤ ꯁꯤꯖꯤꯟꯅꯗ꯭ꯔꯕ ꯍꯥꯏꯁꯦ?" "ꯁꯤꯖꯤꯟꯅꯗ꯭ꯔꯤ, ꯏꯃꯥꯅ ꯌꯥꯗꯗꯅ꯫" ꯂꯦꯝꯕꯅ ꯁꯅꯥꯊꯣꯏꯒꯤ ꯃꯅꯥꯛꯇ ꯂꯥꯛꯄꯗꯤ ꯁꯅꯥꯊꯣꯏꯕꯨ ꯂꯧꯕ ꯂꯥꯛꯄꯅꯤ, ꯃꯃꯥꯗꯒꯤ ꯑꯌꯥꯕ ꯂꯧꯔꯒ꯫ ꯑꯗꯨꯒ ꯁꯅꯥꯊꯣꯏꯅ ꯇꯧꯔꯛꯂꯤꯕ ꯃꯑꯣꯡꯗꯨꯒꯗꯤ ꯂꯦꯝꯕ ꯃꯇꯣꯝꯇ ꯋꯥꯈꯜ ꯐꯠꯇꯕ ꯃꯌꯥꯝ ꯑꯃ ꯈꯜꯂꯝꯃꯤ꯫ "ꯁꯅꯥꯊꯣꯏꯒꯤ ꯃꯃꯥꯅ ꯑꯩꯁꯦ ꯄꯥꯝꯗ꯭ꯔꯕ ꯖꯥꯠꯂꯥ? ꯃꯆꯥꯅꯨꯄꯤꯁꯦ ꯑꯇꯣꯞꯄꯗꯒ ꯊꯥꯖꯅꯤꯡꯂꯤꯕ ꯖꯥꯠꯂꯥ? ꯃꯗꯨ ꯌꯥꯔꯣꯏ꯫ ꯉꯁꯤꯒꯤ ꯅꯨꯃꯤꯠꯇ ꯑꯩꯅ ꯁꯅꯥꯊꯣꯏꯕꯨ ꯄꯨꯗꯨꯅ ꯆꯠꯇꯕ ꯌꯥꯗꯦ꯫" ꯑꯁꯤ ꯈꯟꯗꯨꯅ ꯂꯦꯝꯕꯅ ꯁꯅꯥꯊꯣꯏꯕꯨ ꯊꯦꯝꯂꯛꯏ, ꯊꯕꯛ ꯑꯃꯗ ꯆꯠꯃꯤꯟꯅꯔꯨꯁꯤ ꯍꯥꯏꯅ꯫ ꯁꯅꯥꯊꯣꯏꯅ "ꯅꯪ ꯅꯇꯣꯝꯗ ꯆꯠꯂꯨꯔꯣ" ꯍꯥꯏꯕꯗ ꯂꯦꯝꯕꯅ ꯁꯨꯡꯌꯥ ꯌꯥꯔꯝꯗꯦ꯫ ꯁꯅꯥꯊꯣꯏꯁꯨ ꯍꯥꯟꯅꯒꯤ ꯍꯥꯟꯅ ꯍꯥꯃꯨ ꯍꯥꯃꯨ ꯈꯟꯗꯨꯅ ꯂꯦꯝꯕꯅ ꯍꯥꯏꯕꯗꯨ ꯌꯥꯗꯨꯅ ꯃꯈꯣꯏ ꯑꯅꯤ ꯄꯨꯟꯅ ꯆꯠꯃꯤꯟꯅꯔꯝꯃꯤ ꯅꯨꯃꯤꯠ ꯇꯥꯔꯝꯗꯥꯏ ꯑꯗꯨꯗ꯫ ꯑꯗꯨꯕꯨ ꯁꯅꯥꯊꯣꯏꯅ ꯈꯟꯕꯗꯨꯒ ꯂꯣꯏꯅ ꯇꯥꯏꯑꯣꯟꯅꯔꯦ꯫ ꯂꯦꯝꯕꯅ ꯁꯅꯥꯊꯣꯏꯕꯨ ꯃꯌꯨꯝꯗ ꯄꯨꯁꯤꯜꯂꯝꯃꯤ꯫ ꯁꯅꯥꯊꯣꯏ ꯂꯦꯝꯕꯗ ꯌꯥꯝ ꯁꯥꯎꯔꯝꯃꯤ꯫ "ꯅꯪꯅ ꯈꯜꯂꯤꯁꯤ ꯀꯩꯅꯣ? ꯏꯃꯥꯅ ꯑꯩꯕꯨ ꯁꯥꯎꯕꯗ ꯂꯣꯏꯔꯅꯤ꯫ ꯍꯌꯦꯡ ꯏꯃꯥꯅ ꯑꯩꯕꯨ ꯍꯥꯠꯈ꯭ꯔꯅꯤ ꯍꯥꯏꯕꯅꯤ꯫" ꯂꯦꯝꯕꯒꯤ ꯏꯃꯨꯡꯒꯤ ꯃꯤꯑꯣꯏꯁꯤꯡꯅ ꯁꯅꯥꯊꯣꯏꯕꯨ ꯐꯖꯅ ꯇꯧꯕꯤꯗ꯭ꯔꯦ, ꯂꯥꯏꯔꯕ ꯏꯃꯨꯡꯒꯤ ꯃꯆꯥꯅꯤ ꯍꯥꯏꯕꯒꯤ ꯃꯑꯣꯡꯗ꯫ ꯑꯗꯨꯁꯨ ꯁꯅꯥꯊꯣꯏꯅ ꯂꯣꯏꯅ ꯈꯪꯂꯝꯃꯤ꯫ "ꯁꯅꯥꯊꯣꯏ, ꯁꯥꯎꯒꯅꯨ꯫ ꯃꯁꯦ ꯑꯩꯈꯣꯏ ꯑꯅꯤꯒꯤ ꯂꯥꯏꯕꯛꯇ ꯇꯝꯃꯕꯅꯤ꯫ ꯑꯩꯈꯣꯏꯗ ꯅꯨꯡꯉꯥꯏ ꯂꯩꯔꯗꯧꯅꯤ꯫ ꯅꯪꯕꯨ ꯅꯨꯡꯉꯥꯏꯅ ꯊꯝꯕ ꯍꯥꯏꯕꯁꯦ ꯑꯩꯒꯤ ꯂꯦꯡꯖꯕ ꯋꯥꯁꯛꯅꯤ꯫" ꯊꯣꯏꯕꯤ ꯃꯆꯥꯕꯨ ꯀꯧꯔꯛꯏ꯫ "ꯍꯥꯏ, ꯏꯕꯨꯡꯉꯣ, ꯂꯦꯝꯕ, ꯅꯪ ꯑꯝꯇ ꯂꯥꯎꯅꯦ, ꯏꯃꯥ ꯋꯥ ꯍꯥꯏꯒꯦ꯫" "ꯏꯃꯥ, ꯀꯩꯗꯧꯔꯒꯦ? ꯍꯌꯦꯡ ꯁꯥꯟꯅꯔꯁꯤ, ꯄꯨꯡ ꯊꯦꯡꯉꯤ, ꯇꯨꯝꯃꯨ꯫" "ꯍꯦ, ꯂꯥꯎꯗꯤ ꯂꯥꯎꯗꯅ, ꯋꯥ ꯍꯥꯏꯒꯦ ꯍꯥꯏꯔꯒ꯫" ꯁꯅꯥꯊꯣꯏ ꯂꯦꯝꯕꯗ ꯌꯦꯡꯗꯨꯅ ꯂꯩ꯫ ꯂꯦꯝꯕꯁꯨ ꯁꯅꯥꯊꯣꯏꯗ ꯉꯥꯛꯇꯪ ꯂꯩꯔꯝꯃꯣ ꯍꯥꯏꯔꯝꯂꯒ ꯃꯃꯥꯒꯤ ꯃꯅꯥꯛꯇ ꯊꯣꯛꯈ꯭ꯔꯦ꯫ ꯁꯅꯥꯊꯣꯏ ꯌꯥꯝ ꯍꯩꯅꯗꯕ ꯑꯣꯏꯔꯦ, ꯀꯔꯤꯅꯣ ꯃꯉꯣꯟꯗ ꯇꯧꯔꯤꯕꯁꯤ ꯍꯥꯏꯅ꯫ "ꯀꯩꯗꯧꯔꯒꯦ ꯏꯃꯥ? ꯅꯣꯏ ꯇꯧꯏꯁꯤꯕꯨ ꯀꯩꯅꯣ? ꯃꯤꯅ ꯀꯩ ꯈꯟꯗꯧꯔꯤꯒꯦ? ꯀꯩꯅꯣꯕ ꯅꯣꯏ ꯇꯧꯏꯁꯤꯕꯣ?" "ꯃꯤꯅ ꯈꯟꯕ ꯈꯟꯗꯕ ꯑꯝꯇ ꯇꯣꯛꯈꯣ꯫ ꯑꯁꯤ ꯃꯌꯨꯝꯗ ꯄꯔꯥ ꯄꯔꯥ ꯑꯃꯨꯛꯇ ꯊꯤꯟꯗꯣꯛꯈꯣ꯫ ꯑꯩꯅ ꯁꯥꯎꯔꯗꯤꯅꯦ, ꯅꯪ ꯐꯔꯣꯏꯀꯣ꯫" "ꯀꯩꯅꯣꯗ ꯏꯃꯥ, ꯅꯪꯅ ꯉꯥꯡꯉꯤꯗꯣ ꯀꯩꯅꯣ? ꯃꯤꯅ ꯇꯥꯔꯒ ꯀꯩ ꯈꯟꯗꯧꯔꯤꯒꯦ? ꯑꯩꯅ ꯄꯥꯝꯃꯦꯅ ꯐꯥꯕꯣꯏ ꯂꯥꯛꯄꯣꯏ ꯄꯨꯔꯛꯑꯦ, ꯑꯗꯨꯒ ꯊꯤꯟꯗꯣꯛꯈꯣ ꯍꯥꯏꯁꯤꯕꯨ ꯇꯥꯕ ꯌꯥꯕ ꯋꯥꯔꯕ?" ꯑꯗꯨ ꯍꯥꯏꯔꯝꯂꯒ ꯂꯦꯝꯕ ꯁꯥꯎꯅ ꯆꯪꯈꯤ꯫ ꯁꯅꯥꯊꯣꯏ ꯂꯦꯝꯕꯗ ꯌꯦꯡꯂꯒ ꯃꯃꯥꯅ ꯀꯔꯤ ꯍꯥꯏꯔꯛꯏꯅꯣ ꯍꯪꯉꯤ꯫ "ꯑꯁ, ꯀꯩꯁꯨ ꯍꯥꯏꯕ ꯅꯠꯇꯦꯕ꯫ ꯍꯌꯦꯡ ꯄꯥꯎ ꯍꯥꯏꯗꯣꯛꯄꯗꯣ ꯀꯌꯥꯝ ꯉꯟꯅ ꯆꯠꯍꯟꯁꯤꯒꯦꯅ ꯍꯪꯕꯅꯤ꯫" "ꯑꯣ, ꯑꯗꯨꯒꯤ ꯑꯣꯏꯔꯦ꯫" ꯂꯦꯝꯕ ꯁꯅꯥꯊꯣꯏꯒꯤ ꯃꯅꯥꯛꯇ ꯆꯪꯁꯤꯟꯗꯨꯅ ꯇꯞꯅ ꯍꯥꯏꯔꯛꯏ, "ꯑꯩꯈꯣꯏꯗ ꯂꯩꯕꯁꯦ ꯅꯪꯕꯨ ꯌꯥꯝ ꯍꯩꯅꯗ꯭ꯔꯕꯣ?" "ꯍꯩꯅꯗꯦ ꯍꯥꯏꯗꯨꯅ ꯀꯔꯤꯗꯤ ꯎꯄꯥꯏ ꯂꯩ?" "ꯏꯁ, ꯋꯥ ꯉꯥꯡꯕ ꯌꯥꯝ ꯍꯩꯀꯣ꯫" ꯑꯁꯨꯝꯅ ꯃꯈꯣꯏ ꯑꯅꯤꯁꯨ ꯇꯨꯝꯈ꯭ꯔꯦ꯫ ꯑꯊꯦꯡꯕ ꯑꯍꯤꯡ ꯐꯥꯎ ꯁꯅꯥꯊꯣꯏꯒꯤ ꯃꯃꯥꯗꯤ ꯇꯨꯝꯕ ꯌꯥꯔꯝꯗꯦ, ꯀꯞꯁꯨ ꯌꯥꯝ ꯀꯞꯂꯝꯃꯤ꯫ ꯀꯅꯥꯗꯒꯤ, ꯀꯗꯥꯏꯗꯒꯤ ꯁꯦꯜ ꯂꯧꯔꯒ ꯃꯆꯥꯕꯨ ꯂꯨꯍꯣꯡꯒꯅꯤ ꯈꯟꯕꯗ꯫ ꯃꯊꯪꯒꯤ ꯅꯨꯃꯤꯠꯅꯤ꯫ ꯄꯥꯎ ꯍꯟꯗꯣꯛꯄ ꯂꯥꯛꯂꯤꯕ ꯃꯤꯁꯤꯡꯗꯨꯒꯤ ꯁꯛꯇꯨ ꯅꯨꯡꯁꯤꯃꯟꯗꯗꯅ ꯄꯨꯔꯅꯤꯃꯥꯁꯤꯁꯨ ꯇꯧꯒꯦ ꯃꯇꯥꯒꯨꯝ ꯅꯨꯃꯤꯠ 5ꯅꯤ ꯐꯥꯎꯒꯤ ꯃꯅꯨꯡꯗ ꯍꯣꯡꯗꯣꯛꯀꯅꯤ ꯍꯥꯏꯔꯛꯏ꯫ ꯃꯗꯨ ꯇꯥꯕꯗ ꯊꯣꯏꯕꯤ ꯁꯥꯎꯅꯤꯡꯕꯅ ꯂꯣꯏꯔꯦ꯫ ꯁꯥꯎꯅꯤꯡꯉꯦ ꯍꯥꯏꯗꯨꯅ ꯀꯔꯤ ꯎꯄꯥꯏꯗꯤ ꯂꯩ? ꯅꯨꯄꯤ ꯃꯌꯨꯝꯅ ꯍꯥꯏꯕ ꯏꯟꯗꯕ ꯌꯥꯗꯕꯅꯤꯅ ꯌꯥꯔꯝꯃꯤ꯫ ꯅꯨꯃꯤꯗꯥꯡꯒꯤ ꯃꯇꯝ ꯌꯧꯔꯛꯇꯨꯅ ꯁꯅꯥꯊꯣꯏꯕꯨ ꯃꯌꯨꯝꯗ ꯊꯤꯟꯕꯤꯔꯝꯃꯤ꯫ ꯁꯅꯥꯊꯣꯏ ꯆꯠꯈꯤꯕꯗꯨꯗ ꯂꯦꯝꯕ ꯌꯥꯝ ꯅꯨꯡꯉꯥꯏꯍꯧꯗꯦ꯫ ꯊꯨꯅ ꯂꯨꯍꯣꯡꯒꯅꯤ ꯍꯥꯏꯕꯗꯨꯒꯤꯗꯤ ꯃꯥ ꯌꯥꯝ ꯅꯨꯡꯉꯥꯏꯖꯔꯝꯃꯤ꯫ ꯅꯨꯄꯥ ꯃꯌꯨꯝꯒꯤ ꯃꯤ ꯆꯠꯈ꯭ꯔꯕ ꯇꯨꯡꯗ ꯄꯨꯔꯅꯤꯃꯥꯁꯤ ꯀꯞꯇꯨꯅ ꯃꯆꯥꯗ ꯌꯦꯡꯂꯒ, "ꯄꯪꯉꯤꯗꯀꯣ ꯏꯃꯥꯒꯤ ꯏꯕꯦꯝꯃ ꯅꯪꯁꯦ꯫ ꯑꯗꯨꯒꯨꯝꯕ ꯏꯃꯨꯡꯒꯤ ꯃꯆꯥ ꯃꯁꯨ ꯅꯠꯇ꯭ꯔꯕꯗꯤ ꯅꯪꯒꯤ ꯈꯪꯅ ꯆꯥꯟꯅꯕ ꯃꯤ ꯑꯃꯠꯇ ꯂꯩꯇ꯭ꯔꯕ ꯍꯥꯏꯕꯅꯤ ꯅꯪꯕꯨ꯫" ꯁꯅꯥꯊꯣꯏ ꯋꯥ ꯃꯆꯦꯠ ꯑꯃ ꯐꯥꯎ ꯈꯨꯝꯗꯦ, ꯃꯃꯥꯅ ꯊꯣꯛꯄ ꯑꯃ ꯉꯥꯡꯂꯁꯅꯨ ꯈꯟꯗꯨꯅ꯫ ꯑꯗꯨꯕꯨ ꯍꯧꯖꯤꯛ ꯉꯥꯡꯂꯨꯗꯨꯅ ꯀꯩꯗꯧꯔꯅꯤ? ꯃꯇꯝ ꯍꯦꯜꯂꯦ ꯈꯟꯗꯨꯅ ꯄꯨꯔꯅꯤꯃꯥꯁꯤ ꯅꯨꯡꯉꯥꯏꯇ ꯅꯨꯡꯉꯥꯏꯇ ꯊꯃꯣꯏ ꯃꯩꯆꯥ ꯄꯨꯝꯕ ꯇꯨꯃꯤꯟꯅ ꯂꯣꯠꯇꯨꯅ ꯂꯩꯈ꯭ꯔꯦ꯫ ꯅꯨꯄꯤ ꯃꯌꯨꯝꯅ ꯍꯥꯏꯕꯒꯤ ꯃꯇꯨꯡ ꯏꯟꯅ ꯂꯨꯍꯣꯡꯕꯒꯤ ꯅꯨꯃꯤꯠꯇꯨ ꯍꯌꯦꯡ ꯑꯣꯏꯔꯦ꯫ ꯅꯨꯄꯤ ꯃꯌꯨꯝꯒꯤꯗꯤ ꯂꯨꯍꯣꯡꯅꯕ ꯁꯦꯝ ꯁꯥꯕ ꯄꯨꯝꯕ ꯂꯣꯏꯈ꯭ꯔꯦ꯫ ꯌꯥꯝꯂꯁꯨ ꯌꯥꯝꯗ꯭ꯔꯕꯁꯨ ꯃꯆꯥꯅꯨꯄꯤꯒꯤꯅꯤ ꯍꯥꯏꯅ ꯑꯋꯣꯡ ꯑꯋꯣꯟ ꯈꯔꯗꯤ ꯁꯦꯝꯖꯔꯦ꯫ ꯈꯔ ꯇꯞꯅ ꯍꯣꯡꯂꯕꯗꯤ ꯃꯆꯥꯒꯤ ꯃꯅꯤꯡ ꯈꯔꯇ ꯑꯣꯏꯔꯕꯁꯨ ꯊꯨꯡꯖꯒꯗꯧꯕꯅꯤ꯫ ꯑꯗꯨꯕꯨ ꯅꯨꯄꯥ ꯃꯌꯨꯝꯅ ꯌꯥꯝꯅ ꯎꯁꯤꯠ ꯊꯑꯣꯏꯗꯕ ꯃꯇꯧ ꯎꯠꯂꯛꯄꯗꯨꯗ ꯄꯨꯔꯅꯤꯃꯥꯁꯤꯅ ꯁꯥꯎꯅ ꯁꯤꯈꯩ ꯉꯝꯃꯦ ꯍꯥꯏꯕꯗꯨ ꯎꯠꯄ ꯄꯥꯝꯕꯗꯒꯤ ꯇꯧꯈꯤꯕ ꯉꯥꯛꯇꯅꯤ꯫ ꯕꯣꯔ ꯕꯥꯔꯇꯣꯟꯁꯨ ꯆꯠꯂꯨꯔꯦ꯫ ꯄꯨꯔꯅꯤꯃꯥꯁꯤ ꯌꯥꯝ ꯀꯞꯂꯝꯃꯤ꯫ ꯍꯌꯦꯡꯗꯒꯤ ꯃꯆꯥꯗꯨ ꯃꯤꯒꯤ ꯃꯌꯨꯝꯗ ꯂꯩꯈ꯭ꯔꯒꯅꯤ, ꯆꯠꯈ꯭ꯔꯒꯅꯤ ꯈꯟꯕꯗ꯫ ꯑꯗꯨꯕꯨ ꯀꯔꯤꯗꯤ ꯎꯄꯥꯏ ꯂꯩ? ꯅꯤꯉꯣꯜ ꯑꯣꯏꯕꯤ ꯄꯨꯝꯅꯃꯛ ꯇꯧꯅꯔꯤꯕꯅꯤ ꯍꯥꯏꯅ ꯄꯦꯟꯊꯣꯛꯇꯨꯅ ꯃꯆꯥꯅꯨꯄꯤꯒ ꯇꯨꯃꯤꯟꯅꯈ꯭ꯔꯦ꯫ ꯃꯊꯪꯒꯤ ꯑꯌꯨꯛꯅꯤ꯫ ꯂꯩꯀꯥꯏꯒꯤ ꯂꯩꯁꯥꯕꯤ ꯃꯈꯩꯅ ꯂꯩ ꯊꯤꯔꯨꯕ ꯃꯇꯨꯡ ꯄꯨꯔꯛꯇꯨꯅ ꯁꯅꯥꯊꯣꯏ ꯀꯨꯟꯗꯣ ꯂꯦꯡꯕ ꯍꯧꯈ꯭ꯔꯦ꯫ ꯉꯁꯤꯗꯤ ꯄꯨꯔꯅꯤꯃꯥ ꯃꯆꯥꯅꯨꯄꯤꯒꯤ ꯃꯥꯏꯊꯣꯡꯗꯨ ꯄꯦꯟ ꯌꯦꯡꯖꯔꯝꯃꯤ꯫ ꯃꯕꯨꯛꯅꯤꯡꯁꯨ ꯌꯥꯝ ꯅꯨꯡꯁꯤꯕ ꯄꯣꯛꯂꯝꯃꯤ ꯃꯆꯥꯅꯨꯄꯤ ꯆꯠꯈ꯭ꯔꯒꯅꯤ ꯈꯟꯕꯗ꯫ ꯀꯨꯟꯗꯣ ꯂꯦꯡꯕ ꯂꯣꯏꯔꯕ ꯃꯇꯨꯡ ꯆꯥꯛ ꯏꯁꯤꯡ ꯆꯥꯗꯨꯅ ꯀꯩꯅꯥꯗꯨ ꯀꯦꯕ ꯍꯧꯈ꯭ꯔꯦ꯫ ꯀꯩꯅꯥ ꯀꯦꯕ ꯂꯣꯏꯁꯤꯜꯂꯛꯏ꯫ ꯂꯨꯍꯣꯡꯕ ꯌꯥꯎꯒꯗꯕ ꯂꯩꯀꯥꯏꯒꯤ ꯑꯍꯜ ꯂꯃꯟ ꯄꯨꯝꯕꯁꯨ ꯂꯥꯛꯅꯔꯦ꯫ ꯀꯩꯅꯥꯒꯤ ꯃꯔꯨꯞ ꯃꯄꯥꯡ, ꯂꯩꯀꯥꯏꯒꯤ ꯂꯩꯁꯥꯕꯤ ꯄꯨꯝꯕꯁꯨ ꯌꯧꯔꯛꯇꯨꯅ ꯂꯩꯔꯦ꯫ ꯑꯗꯨꯕꯨ ꯕꯣꯔꯗꯤ ꯍꯧꯖꯤꯛ ꯐꯥꯎꯕ ꯂꯥꯛꯇ꯭ꯔꯤ꯫ ꯅꯨꯃꯤꯠꯇꯨ ꯇꯥꯁꯤꯜꯂꯛꯀꯗꯧꯔꯦ꯫ ꯕꯣꯔ ꯂꯥꯛꯃꯟꯗ꯭ꯔꯕꯗ ꯂꯩꯀꯥꯏꯒꯤ ꯅꯨꯄꯥ ꯑꯃ ꯊꯥꯗꯨꯅ ꯀꯩꯗꯧꯕ ꯌꯥꯎꯔꯦ ꯍꯥꯏꯅ ꯌꯦꯡꯍꯜꯂꯨꯕꯅꯤ꯫ ꯑꯗꯨꯕꯨ ꯕꯣꯔ ꯃꯥꯡꯈ꯭ꯔꯦ ꯍꯥꯏꯅ ꯀꯣꯏꯊꯤ ꯊꯤꯅꯍꯧꯔꯤ ꯍꯥꯏꯅ ꯄꯥꯎ ꯄꯨꯔꯛꯂꯕꯗ ꯁꯅꯥꯊꯣꯏꯒꯤ ꯃꯄꯥꯗꯨ ꯃꯃꯤꯠ ꯃꯅꯥ ꯊꯛꯀꯠꯈ꯭ꯔꯦ꯫ ꯄꯨꯔꯅꯤꯃꯥꯁꯤꯁꯨ ꯏꯉꯛ ꯉꯛꯏ꯫ ꯁꯥꯎꯅ ꯃꯆꯥꯅꯨꯄꯤꯒꯤ ꯃꯅꯥꯛꯇ ꯂꯥꯛꯂꯒ ꯈꯨꯕꯥꯛꯅ ꯑꯣꯟ ꯑꯣꯟꯗꯅ ꯊꯥꯔꯦ꯫ "ꯅꯪꯅ ꯑꯩꯈꯣꯏꯕꯨ ꯏꯀꯥꯏ ꯐꯤꯔꯨꯛ ꯈꯨꯝꯍꯜꯂꯦ꯫ ꯃꯁꯤꯕꯨ ꯀꯅꯥꯅ ꯇꯧꯅꯕ ꯊꯕꯛꯅꯣ? ꯅꯄꯥꯁꯦ ꯃꯤꯒꯤ ꯃꯃꯥꯡꯗ ꯏꯀꯥꯏꯕꯅ ꯋꯥꯟꯊꯈ꯭ꯔꯦ꯫ ꯅꯨꯄꯥꯗꯣ ꯅꯪꯒ ꯅꯨꯡꯁꯤꯅꯕ ꯅꯨꯄꯥꯅꯤ ꯍꯥꯏꯗꯥꯏ? ꯑꯗꯨꯒ ꯍꯧꯖꯤꯛ ꯃꯥꯡꯈ꯭ꯔꯦ ꯍꯥꯏꯔꯤꯕꯁꯤ ꯃꯁꯤ ꯀꯔꯤꯅꯣ? ꯂꯩꯀꯥꯏ ꯃꯤꯌꯥꯝꯁꯤꯅ ꯑꯩꯈꯣꯏꯕꯨ ꯀꯔꯤꯅꯦꯅ ꯈꯜꯂꯝꯒꯅꯤ? ꯑꯁ, ꯑꯩ ꯂꯣꯏꯔꯦꯗꯀꯣ, ꯑꯩ ꯂꯣꯏꯔꯦꯗꯀꯣ ꯑꯩꯗ!" ꯑꯁꯤ ꯍꯥꯏꯗꯨꯅ ꯃꯃꯥꯗꯨ ꯀꯞꯄꯤ꯫ ꯁꯅꯥꯊꯣꯏ ꯀꯔꯤ ꯇꯧꯒꯗꯕꯅꯣ ꯇꯧꯐꯝ ꯈꯪꯗ꯭ꯔꯦ, ꯃꯤꯒꯤ ꯃꯃꯥꯡꯗꯁꯨ ꯌꯥꯝ ꯏꯀꯥꯏꯔꯦ꯫ ꯄꯣꯠꯂꯣꯏꯗꯨ ꯍꯣꯡꯗꯣꯛꯂꯝꯂ ꯃꯇꯨꯡ ꯄꯣꯠꯂꯣꯏ ꯁꯦꯠꯄꯤꯁꯨ ꯆꯠꯈ꯭ꯔꯦ꯫ ꯏꯁꯩ ꯁꯛꯄꯤꯁꯤꯡꯁꯨ ꯏꯁꯩ ꯔꯥꯒ ꯇꯥꯔꯕ ꯃꯇꯨꯡ ꯆꯞ ꯂꯦꯞꯇꯨꯅ ꯇꯨꯃꯤꯟ ꯇꯨꯃꯤꯟ ꯃꯌꯨꯝꯗ ꯍꯟꯅꯈ꯭ꯔꯦ꯫ ꯂꯩꯀꯥꯏꯒꯤ ꯑꯍꯜ ꯃꯈꯩꯁꯨ ꯐꯤ ꯀꯟ ꯀꯟꯗꯨꯅ ꯎꯁꯤꯠ ꯊꯑꯣꯏꯗꯦ ꯍꯥꯏꯅ ꯆꯠꯅꯈ꯭ꯔꯦ꯫ ꯃꯃꯥꯟꯅꯕꯤ ꯂꯥꯛꯂꯝꯕꯁꯤꯡꯗꯨꯁꯨ ꯅꯣꯛꯅꯔꯒ ꯂꯣꯏꯅ ꯍꯟꯅꯈ꯭ꯔꯦ꯫ ꯍꯧꯖꯤꯛ ꯃꯥꯒꯤ ꯃꯌꯨꯝꯗ ꯂꯩꯔꯤꯕ ꯍꯥꯏꯕꯕꯨ ꯃꯥꯒꯤ ꯏꯃꯨꯡꯒꯤ ꯃꯤ ꯈꯛꯇꯃꯛ ꯉꯥꯏꯔꯦ꯫ ꯁꯅꯥꯊꯣꯏ ꯃꯇꯣꯝꯇ ꯁꯤꯖꯔꯒꯦ ꯍꯥꯏꯅ ꯍꯣꯠꯅꯖꯩ, ꯑꯗꯨꯕꯨ ꯃꯥ ꯁꯤꯕ ꯌꯥꯗꯦ ꯍꯥꯏꯅ ꯃꯈ꯭ꯌꯥꯠ ꯆꯤꯛꯇꯨꯅ ꯈꯥꯡꯂꯦ꯫ ꯃꯥ ꯂꯦꯝꯕꯒ ꯑꯃꯨꯛꯇꯪ ꯎꯅꯕ ꯄꯥꯝꯂꯝꯃꯤ꯫ ꯃꯥꯅ ꯈꯜꯂꯤꯕꯁꯤ ꯀꯔꯤꯅꯣ ꯈꯪꯕ ꯄꯥꯝꯃꯤ꯫ ꯀꯔꯤꯁꯨ ꯈꯪꯖꯗꯕ ꯁꯅꯥꯊꯣꯏꯒꯤ ꯃꯅꯥꯎꯅꯨꯄꯥꯒ ꯃꯅꯥꯎꯅꯨꯄꯤꯒꯗꯨꯁꯨ ꯌꯥꯝ ꯀꯞꯄꯤ꯫ ꯃꯃꯥ ꯃꯄꯥ ꯃꯆꯦ ꯀꯞꯄꯗꯨ ꯎꯔꯒ ꯄꯨꯔꯅꯤꯃꯥꯁꯤ ꯐꯠ ꯍꯧꯒꯠꯇꯨꯅ ꯃꯆꯥꯅꯨꯄꯤꯒꯤ ꯃꯅꯥꯛꯇ ꯂꯥꯛꯏ꯫ ꯁꯅꯥꯊꯣꯏꯗ ꯌꯦꯡꯂꯒ, "ꯅꯪ ꯀꯩꯒꯤ ꯀꯞꯂꯤ? ꯍꯥ? ꯅꯪ ꯀꯩꯒꯤ ꯀꯞꯂꯤꯕꯅꯣ? ꯉꯁꯤ ꯑꯩꯒꯤ ꯏꯃꯨꯡꯗ ꯆꯣꯞꯄ ꯏꯀꯥꯏꯕ ꯅꯪꯂꯤꯕꯁꯦ, ꯃꯁꯤꯒꯤ ꯆꯞ ꯆꯥꯕ ꯂꯃꯟ ꯅꯪꯅ ꯈꯨꯝꯒꯗꯕꯅꯤ꯫ ꯁꯦ, ꯁꯤ ꯄꯥꯏ!" ꯑꯁꯤ ꯍꯥꯏꯗꯨꯅ ꯄꯨꯔꯅꯤꯃꯥꯁꯤꯅ ꯃꯆꯥꯅꯨꯄꯤꯗ ꯊꯥꯡ ꯑꯊꯧꯕꯗꯨ ꯁꯤꯟꯅꯔꯝꯃꯤ꯫ ꯁꯅꯥꯊꯣꯏꯗꯨ ꯂꯧ ꯌꯥꯗꯦ, ꯀꯞꯇꯨꯅ ꯃꯃꯥꯗ ꯌꯦꯡꯂꯒ ꯂꯩ꯫ ꯄꯨꯔꯅꯤꯃꯥꯁꯤ ꯁꯥꯎꯅ ꯃꯆꯥꯅꯨꯄꯤꯗ ꯉꯥꯡꯂꯛꯏ, "ꯁꯤ ꯌꯥꯝ ꯊꯨꯅ ꯄꯥꯏ! ꯑꯩꯅ ꯍꯥꯏꯔꯤꯕꯁꯤ ꯀꯅꯥꯗꯅꯣ?" ꯁꯅꯥꯊꯣꯏꯁꯨ ꯃꯃꯥꯕꯨ ꯀꯤꯕꯗꯒꯤ ꯊꯥꯡꯗꯨ ꯐꯠ ꯄꯥꯏꯔꯝꯃꯤ꯫ "ꯊꯥꯡꯁꯤꯅ ꯅꯉꯣꯟꯗ ꯅꯝꯊꯥꯛ ꯇꯧꯔꯝꯂꯤꯕ ꯃꯍꯥꯛꯇꯨꯒꯤ ꯃꯕꯨꯛꯇꯅꯦ ꯅꯈꯨꯠ ꯄꯦꯟꯅ ꯊꯤꯜꯂꯨꯆꯣ꯫ ꯑꯗꯨꯒ ꯏꯃꯥꯒꯤ ꯊꯃꯣꯏꯅ ꯑꯄꯦꯟꯕ ꯑꯣꯏꯔꯒꯦ꯫ ꯃꯥꯡꯈ꯭ꯔꯤꯕ ꯏꯖꯠ ꯄꯨꯝꯕ ꯃꯗꯨꯅ ꯀꯣꯛꯄꯁꯨ ꯑꯣꯏꯔꯁꯅꯨ꯫ ꯆꯠꯂꯣ꯫ ꯅꯪ ꯀꯔꯤ ꯌꯦꯡꯂꯤ? ꯆꯠꯂꯣ!" ꯁꯅꯥꯊꯣꯏ ꯃꯃꯥꯗ ꯀꯣꯜꯂꯒ ꯀꯞꯄꯤ꯫ "ꯑꯩ ꯏꯃꯥꯅ ꯁꯤꯟꯅꯕ ꯊꯕꯛꯁꯦ ꯁꯣꯏꯗꯅ ꯄꯥꯡꯊꯣꯛꯀꯅꯤ꯫ ꯃꯥꯅ ꯑꯩꯕꯨ ꯑꯁꯨꯝꯅ ꯅꯝꯊꯥꯛ ꯇꯧꯕ, ꯑꯩꯒꯤ ꯏꯃꯨꯡꯕꯨ ꯂꯩꯀꯥꯏ ꯃꯃꯥꯡꯗ ꯌꯣꯟꯕ, ꯃꯥꯕꯨ ꯑꯩꯅ ꯁꯣꯏꯗꯅ ꯍꯥꯠꯀꯅꯤ꯫ ꯑꯩꯅ ꯃꯥꯕꯨ ꯁꯣꯏꯗꯅ ꯍꯥꯠꯀꯅꯤ꯫" ꯏꯆꯥꯅ ꯅꯤꯡꯂꯤꯕ, ꯏꯃꯥꯅ ꯈꯜꯂꯤꯕ ꯄꯨꯝꯕ ꯏꯁꯣꯔ ꯃꯥꯅ ꯄꯤꯅꯕꯤꯕ ꯑꯣꯏꯁꯅꯨꯀꯣ꯫ ꯏꯆꯥꯅ ꯂꯥꯟꯗꯕ ꯑꯁꯦꯡꯕꯃꯛꯇ ꯑꯣꯏꯔꯕꯗꯤ꯫ ꯁꯅꯥꯊꯣꯏ ꯃꯃꯥꯗ ꯃꯥꯏ ꯄꯥꯛꯆꯔꯒꯦ ꯍꯥꯏꯅ ꯈꯨꯔꯨꯝꯂꯝꯂꯕ ꯃꯇꯨꯡ ꯊꯥꯡꯗꯨ ꯃꯕꯨꯛꯇ ꯌꯦꯞꯇꯨꯅ ꯊꯣꯛꯂꯛꯏ꯫ ꯃꯄꯥꯗꯗꯤ ꯃꯥ ꯋꯥꯍꯩ ꯑꯃ ꯐꯥꯎꯕ ꯍꯥꯏꯕ ꯉꯝꯗ꯭ꯔꯦ, ꯃꯄꯥꯅ ꯂꯩꯔꯝꯒꯗꯕ ꯐꯤꯕꯝꯗꯨ ꯐꯥꯎꯕ ꯌꯦꯡꯕ ꯄꯥꯝꯗ꯭ꯔꯦ꯫ ꯇꯨꯜꯁꯤꯕꯣꯡ ꯃꯅꯥꯛꯇ ꯂꯩꯔꯤꯕ ꯀꯨꯟꯗꯣ ꯄꯔꯦꯡꯗꯨ ꯐꯠ ꯄꯥꯏꯈꯠꯇꯨꯅ ꯁꯤꯡꯅꯕ ꯑꯃꯒ ꯂꯣꯏꯅꯅ ꯃꯥ ꯅꯨꯄꯥ ꯃꯌꯨꯝꯗ ꯂꯥꯛꯏ꯫ ꯃꯥꯅ ꯅꯨꯄꯥ ꯃꯌꯨꯝ ꯌꯧꯔꯛꯄꯗ ꯅꯨꯄꯥꯗꯨꯒꯤ ꯃꯃꯥ ꯊꯣꯏꯕꯤꯗꯨ ꯃꯥꯡꯒꯣꯜꯗ ꯐꯝꯗꯨꯅ ꯂꯩꯔꯝꯃꯤ꯫ ꯅꯨꯄꯥꯗꯨꯒꯤ ꯃꯅꯦ, ꯃꯅꯦꯗꯨꯒꯤ ꯅꯨꯄꯥ ꯑꯃꯗꯤ ꯃꯕꯣꯛ ꯃꯈꯣꯏ ꯄꯨꯟꯅ ꯂꯩꯔꯝꯃꯤ꯫ ꯅꯨꯃꯤꯠꯁꯨ ꯄꯨꯡꯇꯥ ꯇꯥꯔꯦ, ꯃꯈꯨꯠꯇ ꯄꯥꯏꯔꯛꯂꯤꯕ ꯀꯨꯟꯗꯣ ꯄꯔꯦꯡꯗꯨꯗꯤ ꯃꯈꯣꯏꯅ ꯎꯗꯅꯕ ꯍꯥꯏꯅ ꯐꯤ ꯃꯔꯨꯝꯗꯨ ꯂꯣꯠꯁꯤꯜꯂꯤ꯫ ꯃꯥ ꯍꯦꯛ ꯎꯕꯗ ꯃꯅꯦꯅ ꯅꯣꯛꯂꯒ, "ꯏꯅꯝꯃ, ꯀꯅꯥꯅꯣ ꯁꯤꯕꯣ? ꯇꯞ ꯇꯥꯅ ꯀꯦꯅꯦ꯫" ꯊꯣꯏꯕꯤꯅ, "ꯅꯪꯗꯤ ꯁꯤꯗ ꯀꯩꯗꯧꯕ ꯂꯥꯛꯏꯕ?" ꯁꯅꯥꯊꯣꯏ ꯐꯖꯅ ꯁꯥꯎꯅꯤꯡꯂꯕꯁꯨ ꯂꯣꯠꯁꯤꯟꯗꯨꯅ ꯇꯞꯅ ꯑꯗꯨꯃꯛ ꯈꯨꯝꯂꯛꯏ, "ꯏꯃꯥ, ꯑꯩ ꯂꯦꯝꯕꯒ ꯑꯃꯨꯛꯇ ꯎꯅꯒꯦ ꯂꯥꯛꯄꯅꯤ꯫" ꯂꯦꯝꯕꯒꯤ ꯃꯅꯦ ꯁꯨꯅꯤꯇꯥꯅ ꯑꯃꯨꯛ ꯍꯥꯏꯔꯛꯏ, "ꯈꯨꯀꯦ ꯂꯥꯛꯀꯦꯗꯨꯒꯤ ꯏꯕꯦꯝꯃ, ꯅꯪꯗꯤ ꯀꯤꯕꯨ ꯀꯤꯔꯦꯅꯦ, ꯍꯥ? ꯑꯩꯒꯤ ꯏꯌꯥꯗꯨꯅ ꯅꯪꯁꯤ ꯄꯥꯝꯗ꯭ꯔꯦꯌꯦ, ꯑꯗꯨꯒꯤꯅꯤ꯫ ꯃꯥꯗꯤ ꯃꯥꯡꯊꯣꯛꯈ꯭ꯔꯦꯅꯦ꯫ ꯑꯩꯈꯣꯏꯅꯗꯤ ꯇꯧꯒꯅꯨ ꯍꯥꯏꯅ ꯌꯥꯝ ꯊꯤꯡꯕꯅꯤ, ꯑꯗꯨꯕꯨ ꯃꯥꯅ ꯌꯥꯕ ꯀꯧꯕ ꯂꯩꯇ꯭ꯔꯦ꯫ ꯑꯩꯈꯣꯏꯁꯨ ꯅꯨꯄꯤꯅꯤꯅ ꯅꯨꯡꯉꯥꯏꯄꯣꯟꯇꯦꯅꯦ ꯅꯈꯣꯏꯒꯤ ꯂꯨꯍꯣꯡꯕ ꯀꯥꯏꯕꯁꯦ꯫ ꯑꯗꯨꯕꯨ ꯀꯩꯗꯤ ꯎꯄꯥꯏ ꯂꯩ? ꯅꯨꯄꯥꯅ ꯌꯥꯗ꯭ꯔꯕꯅꯤꯅ ꯑꯩꯈꯣꯏꯅ ꯄꯥꯝꯃꯤꯅ ꯑꯩꯈꯣꯏꯒꯤ ꯑꯍꯣꯡꯕꯗꯤ ꯌꯥꯕ ꯅꯠꯇꯦꯗꯣ꯫ ꯏꯅꯦ, ꯃꯥꯕꯨ ꯑꯃꯨꯛꯇ ꯀꯧꯊꯣꯛꯄꯤꯔꯛꯑꯣ꯫ ꯑꯩ ꯃꯉꯣꯟꯗ ꯋꯥ ꯑꯝꯇ ꯍꯥꯏꯖꯔꯝꯒꯦ꯫ ꯃꯗꯨ ꯈꯛꯇꯅꯤ ꯑꯩ ꯋꯥ ꯑꯝꯇ ꯍꯥꯏꯔꯝꯒꯦ ꯇꯧꯕꯅꯤ꯫ ꯑꯩꯕꯨ ꯂꯥꯟꯅꯁꯨ ꯈꯟꯕꯤꯒꯅꯨ꯫" ꯂꯦꯝꯕꯒꯤ ꯃꯃꯥ ꯊꯣꯏꯕꯤꯅ, "ꯅꯨꯃꯤꯗꯥꯡꯁꯤꯗ ꯅꯨꯄꯤ ꯅꯪ ꯅꯇꯣꯝꯇ ꯂꯥꯛꯂꯤꯕꯅꯤꯅꯦ꯫ ꯍꯣꯏꯗꯍꯦ, ꯅꯪꯕꯨꯗꯤ ꯑꯩꯒꯤ ꯏꯆꯥꯅ ꯁꯥꯟꯅꯗ꯭ꯔꯗꯤ ꯀꯩꯅꯣ? ꯅꯪꯒꯨꯝꯕ ꯅꯨꯄꯤꯁꯤꯗꯤꯅꯦ, ꯁꯥꯟꯅꯔ ꯁꯥꯟꯅꯔ ꯊꯝꯗꯕ ꯅꯨꯄꯤ ꯃꯈꯜꯅꯤ꯫" ꯂꯦꯝꯕꯒꯤ ꯃꯃꯥꯒꯤ ꯋꯥꯍꯩ ꯋꯥꯇꯥ ꯃꯌꯥꯝꯗꯨꯗ ꯁꯅꯥꯊꯣꯏ ꯁꯥꯎꯅꯤꯡꯕꯅ ꯇꯧꯐꯝ ꯆꯥꯐꯝꯗꯤ ꯈꯪꯗ꯭ꯔꯕꯅꯤ꯫ ꯑꯗꯨꯕꯨ ꯃꯥ ꯅꯨꯡꯉꯥꯏꯇꯕ ꯄꯨꯝꯕꯗꯨ ꯂꯣꯠꯁꯤꯜꯂꯤ꯫ ꯃꯥꯒꯤ ꯃꯇ ꯉꯥꯏꯔꯕ ꯄꯥꯟꯗꯝꯗꯨ ꯄꯥꯡꯊꯣꯛꯄ ꯄꯥꯝꯕꯅ ꯃꯥꯅ ꯑꯁꯥꯎ ꯃꯥꯏꯊꯣꯡ ꯎꯠꯂꯨꯔꯕꯗꯤ ꯃꯥꯅ ꯈꯜꯂꯤꯕ ꯅꯤꯡꯂꯤꯕꯗꯨ ꯄꯥꯡꯊꯣꯛꯄ ꯐꯪꯂꯔꯣꯏ ꯈꯟꯗꯨꯅ ꯁꯅꯥꯊꯣꯏ ꯂꯦꯝꯕꯒꯤ ꯃꯃꯥꯗ ꯌꯦꯡꯂꯒ, "ꯏꯃꯥ, ꯑꯩꯉꯣꯟꯗ ꯂꯥꯟꯅ ꯈꯟꯒꯅꯨ꯫ ꯍꯣꯏ, ꯍꯧꯖꯤꯛꯇꯤ ꯂꯨꯍꯣꯡꯕꯁꯨ ꯀꯥꯏꯔꯦ꯫ ꯂꯦꯝꯕꯅ ꯑꯩꯕꯨ ꯄꯥꯝꯗꯕꯒꯤ ꯂꯨꯍꯣꯡꯕꯁꯤ ꯀꯥꯏꯕꯅꯤ ꯍꯥꯏꯕ ꯑꯩ ꯑꯗꯨꯝ ꯈꯪꯖꯩ꯫ ꯑꯩꯅ ꯃꯥꯕꯨ ꯊꯥꯖꯔꯨꯕꯅ ꯑꯩꯒꯤ ꯏꯃꯨꯡꯒꯤ ꯃꯤꯑꯣꯏ ꯈꯨꯗꯤꯡ ꯑꯩꯅ ꯆꯣꯞꯄ ꯏꯀꯥꯏꯕ ꯅꯪꯍꯜꯂꯤ꯫ ꯍꯣꯏ, ꯄꯨꯝꯅꯃꯛ ꯍꯧꯈ꯭ꯔꯦ, ꯑꯃꯨꯛ ꯍꯜꯂꯛꯂꯔꯣꯏ꯫ ꯑꯩꯁꯨ ꯀꯞꯄꯔꯣꯏ꯫ ꯑꯩꯅ ꯃꯐꯝꯁꯤ ꯂꯥꯛꯂꯤꯕ ꯃꯁꯤꯒꯤ ꯃꯔꯝꯗꯤ ꯂꯦꯝꯕꯕꯨ ꯎꯅꯕ ꯄꯥꯝꯂꯤꯕꯁꯦ ꯑꯇꯩꯒꯤ ꯅꯠꯇꯦ꯫ ꯃꯥꯗꯤ ꯃꯇꯣꯝꯇ ꯄꯣꯛꯄꯅꯤ꯫ ꯑꯩꯈꯣꯏ ꯑꯅꯤ ꯌꯥꯝ ꯋꯥꯁꯛꯅꯈꯤ꯫ ꯑꯩꯈꯣꯏ ꯑꯅꯤ ꯊꯨꯡꯅꯗꯕ ꯊꯣꯛꯂꯕꯗꯤ ꯏꯃꯤꯠꯇ ꯏꯆꯥ ꯌꯥꯎꯗꯕ ꯑꯣꯏꯅꯁꯤ ꯍꯥꯏꯗꯅ ꯇꯠꯇꯅ ꯋꯥꯁꯛꯅꯈꯤ꯫ ꯑꯗꯨꯅ ꯑꯗꯨꯒꯤ ꯋꯥꯁꯛꯇꯨꯁꯨ ꯀꯣꯛꯂꯣ, ꯅꯨꯡꯉꯥꯏꯅꯁꯨ ꯄꯥꯜꯂꯣ꯫ ꯑꯁꯤꯒꯤ ꯋꯥꯍꯩꯁꯤꯒ ꯍꯥꯏꯔꯝꯒꯦ ꯇꯧꯕꯅꯤ꯫ ꯃꯥ ꯏꯃꯨꯡꯁꯤ ꯂꯩꯔꯦ ꯍꯥꯏꯕꯗꯤ ꯑꯩꯅ ꯃꯨꯟꯅ ꯈꯪꯏ꯫ ꯈꯪꯕꯗꯨꯅ ꯑꯩ ꯃꯐꯝꯁꯤ ꯆꯪꯂꯛꯂꯤꯕꯅꯤ꯫ ꯑꯩꯁꯨ ꯑꯩꯒ ꯆꯥꯟꯅꯖꯕ ꯀꯅꯥꯒꯨꯝꯕ ꯑꯃꯒꯤ ꯃꯅꯥꯛꯇ ꯆꯠꯈ꯭ꯔꯒꯗꯧꯕꯅꯤ꯫ ꯑꯩꯅ ꯆꯠꯇ꯭ꯔꯤꯉꯩ ꯃꯃꯥꯡ ꯃꯥꯒꯤ ꯋꯥꯁꯛꯇꯣ ꯍꯟꯗꯣꯛꯂꯝꯒꯦ ꯇꯧꯕꯅꯤ꯫ ꯍꯌꯦꯡ ꯋꯥꯁꯛꯇꯣ ꯐꯪꯕ ꯊꯣꯛꯂꯕꯗꯤ ꯏꯃꯥ ꯍꯣꯏ, ꯏꯅꯦ ꯍꯣꯏꯁꯨ ꯀꯩꯁꯨ ꯅꯨꯡꯉꯥꯏꯔꯣꯏ꯫ ꯃꯆꯤꯟ ꯃꯅꯥꯎꯁꯨ ꯑꯅꯤ ꯁꯨꯕ ꯅꯠꯇꯦ꯫ ꯁꯅꯥꯊꯣꯏꯒꯤ ꯋꯥꯍꯩ ꯈꯔꯗꯨꯗ ꯊꯣꯏꯕꯤ ꯄꯪꯊꯈ꯭ꯔꯦ꯫ ꯃꯆꯥꯅꯨꯄꯥꯕꯨ ꯊꯣꯛꯂꯛꯎ ꯂꯥꯎ ꯍꯥꯏꯅ ꯀꯧꯊꯣꯛꯂꯝꯃꯤ꯫ ꯁꯅꯥꯊꯣꯏꯅ ꯊꯣꯏꯕꯤꯗ ꯌꯦꯡꯂꯒ, "ꯏꯃꯥ, ꯑꯩ ꯃꯅꯨꯡꯗ ꯆꯪꯒꯦ꯫ ꯅꯣꯏꯒꯤ ꯃꯃꯥꯡꯗ ꯑꯗꯨꯒꯨꯝꯕ ꯋꯥꯔꯤ ꯁꯥꯕꯗꯣ ꯅꯨꯡꯉꯥꯏꯇꯦ꯫" ꯂꯥꯛꯂꯤꯕꯗꯨ ꯅꯨꯄꯤ ꯃꯆꯥꯅꯤ, ꯑꯗꯨꯒꯤꯁꯨ ꯃꯊꯛꯇ ꯃꯇꯣꯝꯇ ꯂꯥꯛꯂꯤꯕꯅꯤ꯫ ꯃꯥꯅꯕꯨ ꯁꯥꯃꯨꯒꯨꯝꯂꯕ ꯃꯆꯥꯅꯨꯄꯥꯗꯨꯗ ꯀꯔꯤꯕꯨ ꯇꯧꯕ ꯉꯝꯂꯨꯅꯤ ꯈꯟꯗꯨꯅ ꯂꯦꯝꯕꯒꯤ ꯃꯃꯥꯅ ꯑꯌꯥꯕ ꯄꯤꯔꯝꯃꯤ꯫ "ꯍꯣꯏꯗ, ꯁꯥꯟꯅꯧꯔꯣ ꯄꯦꯟꯅ꯫ ꯉꯁꯤꯅ ꯅꯈꯣꯏꯅꯤ ꯎꯅꯕꯒꯤ ꯑꯔꯣꯏꯕꯁꯨ ꯑꯣꯏꯗꯣꯏꯅꯤ꯫ ꯅꯍꯥꯟꯈꯩ ꯑꯗꯨꯝ ꯎꯅꯕꯗꯤ ꯆꯠꯍꯜꯂꯒ ꯉꯁꯤꯈꯛ ꯑꯔꯣꯏꯕ ꯑꯣꯏꯅ ꯎꯅꯍꯟꯕꯕꯨ ꯀꯩꯒꯤ ꯊꯤꯡꯗꯣꯏꯅꯣ? ꯆꯪꯉꯨ, ꯆꯪꯉꯨ꯫ ꯅꯈꯣꯏꯅꯤꯒꯤ ꯋꯥꯁꯛꯇꯣ ꯐꯖꯅ ꯍꯟꯗꯣꯛꯅꯧꯀꯣ꯫" ꯁꯅꯥꯊꯣꯏ ꯍꯦꯛ ꯎꯕꯒ ꯂꯦꯝꯕ ꯄꯥꯈꯠꯂꯤ꯫ ꯁꯅꯥꯊꯣꯏ ꯂꯦꯝꯕꯗ ꯌꯦꯡꯂꯒ ꯅꯣꯛꯐꯦꯠ ꯇꯧꯏ꯫ "ꯍꯧꯖꯤꯛꯇꯤ ꯅꯪ ꯄꯦꯜꯂꯕ ꯅꯠꯇ꯭ꯔꯥ? ꯑꯩꯒꯤ ꯏꯃꯨꯡꯅ ꯃꯤꯒꯤ ꯃꯃꯥꯡꯗ ꯆꯣꯞꯄ, ꯏꯀꯥꯏꯕ ꯅꯪꯂꯒ ꯅꯪ ꯄꯦꯜꯂꯕ ꯅꯠꯇ꯭ꯔꯥ?" ꯂꯦꯝꯕꯗꯨ ꯋꯥ ꯈꯨꯝꯕ ꯉꯝꯗ꯭ꯔꯦ꯫ "ꯋꯥꯍꯩ ꯑꯃꯗꯤ ꯍꯥꯏꯌꯨꯗꯅ꯫" "ꯀꯔꯤ ꯋꯥꯕꯨ ꯍꯥꯏꯔꯨꯅꯤ ꯍꯥꯏꯕꯒꯦ? ꯄꯨꯛꯅꯤꯡꯒꯤ ꯋꯥ ꯍꯥꯏꯒꯗꯧꯕꯅꯤ꯫ ꯉꯁꯤ ꯁꯅꯥꯊꯣꯏꯅ ꯏꯀꯥꯏꯕ ꯅꯪꯂꯤꯕꯁꯦ ꯅꯪꯕꯨ ꯊꯥꯖꯔꯨꯕꯒꯤꯅꯤ꯫ ꯑꯩꯒꯤ ꯏꯄꯥꯅ ꯐꯤꯕꯝ ꯆꯥꯗ ꯂꯩꯍꯧꯔꯤꯕꯁꯤꯁꯨ ꯅꯪꯕꯨ ꯊꯥꯖꯔꯨꯕꯒꯤ ꯃꯍꯩꯅꯤ꯫" "ꯁꯅꯥꯊꯣꯏ, ꯋꯥꯁꯛꯇꯣ ꯍꯟꯗꯣꯛꯅꯁꯤ꯫ ꯑꯗꯨꯒ ꯅꯪ ꯆꯠꯈ꯭ꯔꯣ꯫ ꯅꯪꯁꯦ ꯑꯩꯒꯤ ꯏꯃꯨꯡꯒꯤ ꯃꯤꯑꯣꯏ ꯈꯨꯗꯤꯡꯅ ꯄꯥꯝꯗ꯭ꯔꯦ꯫ ꯃꯈꯣꯏ ꯃꯌꯥꯝꯅ ꯑꯩꯕꯨ ꯉꯥꯡꯕꯗ ꯑꯩ ꯂꯩꯐꯝ ꯈꯪꯗ꯭ꯔꯦ꯫ ꯑꯗꯨꯅ ꯑꯩꯒꯤ ꯋꯥꯈꯜꯁꯤ ꯍꯣꯡꯈꯤꯕꯅꯤ꯫" "ꯐꯔꯦ, ꯑꯩ ꯆꯠꯂꯒꯦ꯫ ꯅꯪ ꯅꯨꯡꯉꯥꯏꯅ ꯄꯥꯜꯂꯣ꯫ ꯅꯪꯅ ꯁꯛꯈꯤꯕ ꯋꯥꯁꯛꯁꯤꯡꯗꯣ ꯉꯁꯤꯒ ꯎꯕ ꯅꯨꯃꯤꯠꯁꯤꯗꯒꯤ ꯂꯣꯏꯅ ꯀꯣꯛꯆꯔꯣ꯫ ꯀꯅꯥꯒꯨꯝꯕꯤ ꯑꯃꯒ ꯅꯪ ꯅꯨꯡꯉꯥꯏꯅ ꯄꯥꯜꯂꯨꯀꯣ, ꯅꯆꯥꯅꯨꯄꯥ ꯅꯨꯄꯤ ꯄꯣꯛꯇꯨꯅ꯫" "ꯁꯅꯥꯊꯣꯏ, ꯅꯪꯁꯨ ꯅꯨꯡꯉꯥꯏꯅ ꯄꯥꯜꯂꯣ꯫ ꯅꯪꯅ ꯁꯛꯈꯤꯕ ꯋꯥꯁꯛꯁꯤꯡꯗꯨꯁꯨ ꯂꯣꯏꯅ ꯀꯣꯛꯆꯈ꯭ꯔꯣ꯫ ꯑꯩꯅꯗꯤ ꯅꯪꯕꯨ ꯑꯗꯨꯝ ꯅꯨꯡꯁꯤꯔꯤ꯫ ꯑꯗꯨꯕꯨ ꯑꯩꯒꯤ ꯏꯃꯨꯡꯒꯤ ꯃꯤꯑꯣꯏꯁꯤꯡꯅ ꯅꯪ ꯌꯥꯕ ꯑꯃꯐꯥꯎ ꯌꯥꯎꯗꯕꯁꯤꯗ ꯑꯩꯅ ꯄꯥꯡꯒꯜ ꯊꯣꯛꯄ ꯉꯝꯗꯕꯅꯤ꯫ ꯑꯩ ꯆꯠꯂꯒꯦ꯫ ꯑꯗꯣ ꯑꯔꯣꯏꯕ ꯑꯣꯏꯅ ꯆꯠꯂꯝꯗꯥꯏ ꯃꯤꯀꯨꯞꯁꯤꯗ ꯅꯪꯕꯨ ꯅꯨꯡꯁꯤꯅ ꯑꯃꯨꯛꯇꯪꯗꯤ ꯀꯣꯟꯖꯔꯝꯒꯦ꯫" ꯋꯥꯍꯩꯗꯨ ꯇꯥꯕꯗ ꯂꯦꯝꯕ ꯈꯪꯍꯧꯗ ꯃꯃꯤꯠꯇꯒꯤ ꯃꯄꯤ ꯇꯥꯔꯛꯏ꯫ ꯃꯥꯅ ꯑꯣꯏꯅ ꯁꯅꯥꯊꯣꯏꯗ ꯀꯣꯟꯁꯤꯟꯗꯨꯅ, "ꯁꯅꯥꯊꯣꯏ, ꯅꯪꯁꯦ ꯑꯩꯅꯗꯤ ꯌꯥꯝ ꯅꯨꯡꯁꯤꯕꯅꯤꯅꯦ꯫" ꯇꯥꯟꯖꯥꯗꯨ ꯂꯧꯗꯨꯅ ꯁꯅꯥꯊꯣꯏꯅ ꯃꯕꯨꯛꯇ ꯌꯦꯞꯂꯤꯕ ꯊꯥꯡ ꯑꯗꯨ ꯐꯠ ꯁꯠꯇꯣꯛꯂꯒ ꯑꯃꯨꯛꯀꯤ ꯈꯨꯊꯤꯟꯗ ꯂꯦꯝꯕꯒꯤ ꯃꯕꯨꯛꯇꯨ ꯐꯥꯎꯅꯕ ꯊꯤꯟꯈꯤ꯫ ꯑꯌꯣ ꯐꯥꯎ ꯍꯥꯏꯔꯝꯗꯅ ꯈꯨꯗꯛꯇ ꯂꯦꯝꯕ ꯃꯊ꯭ꯋꯥꯏ ꯃꯥꯡꯈꯤ꯫ ꯑꯁꯤꯕ ꯂꯦꯝꯕꯒꯤ ꯃꯉꯛꯁꯝꯗ ꯉꯁꯥꯏ ꯃꯥꯅ ꯊꯋꯥꯏ ꯇꯥꯅ ꯂꯦꯡꯖꯈꯤꯕ ꯀꯨꯟꯗꯣ ꯄꯔꯦꯡꯗꯨ ꯍꯨꯛꯂꯝꯂꯕ ꯃꯇꯨꯡ ꯃꯥ ꯃꯁꯝ ꯃꯅꯥ ꯅꯥꯟꯊꯗꯨꯅ ꯊꯣꯛꯂꯛꯏ꯫ ꯁꯅꯥꯊꯣꯏ ꯎꯕꯒ ꯊꯣꯏꯕꯤꯅ, "ꯅꯪ ꯆꯠꯂꯒꯦ ꯍꯥꯏꯔꯣ? ꯅꯈꯣꯏ ꯋꯥꯁꯛꯇꯤ ꯍꯟꯗꯣꯛꯅꯔꯕ ꯅꯠꯇ꯭ꯔꯣ?" "ꯎꯝ, ꯍꯟꯗꯣꯛꯅꯔꯦ꯫ ꯑꯗꯨꯗꯤ ꯑꯩ ꯑꯃꯨꯛ ꯆꯠꯂꯒꯦ, ꯏꯃꯥ꯫" ꯑꯁꯤ ꯍꯥꯏꯔꯝꯂꯕ ꯃꯇꯨꯡ ꯁꯅꯥꯊꯣꯏ ꯈꯣꯡꯊꯥꯡ ꯌꯥꯡꯅ ꯊꯥꯡꯗꯨꯅ ꯀꯩꯁꯨꯝꯁꯪꯗ ꯃꯁꯥꯅ ꯃꯈꯣꯡꯅ ꯊꯣꯡꯅ ꯂꯥꯛꯂꯝꯃꯤ꯫ ꯁꯅꯥꯊꯣꯏꯕꯨ ꯄꯥꯝꯃꯤ ꯄꯥꯝꯗꯦ ꯍꯥꯏꯅ ꯌꯦꯠꯈꯤꯕ ꯂꯦꯝꯕꯒꯤ ꯃꯃꯥꯗꯨ ꯍꯧꯖꯤꯛꯇꯤ ꯃꯆꯥꯒꯤ ꯑꯁꯤꯕ ꯍꯛꯆꯥꯡꯗꯨ ꯀꯣꯟꯗꯨꯅ ꯌꯦꯡꯗꯨꯅ ꯐ꯭ꯔꯤꯡ ꯐ꯭ꯔꯤꯡ ꯆꯣꯡꯂꯒ ꯀꯞꯈ꯭ꯔꯦ꯫ ꯂꯦꯝꯕꯒꯤ ꯏꯃꯨꯡꯗꯨ ꯃꯤꯀꯞ ꯃꯤꯔꯥꯎꯈꯣꯜꯅ ꯅꯤꯟꯈ꯭ꯔꯦ꯫ ꯃꯈꯣꯏꯒꯤ ꯑꯁꯣꯏꯕꯗꯨꯁꯨ ꯍꯧꯖꯤꯛꯇꯗ ꯈꯪꯂꯛꯏ꯫ ꯁꯅꯥꯊꯣꯏꯒꯤ ꯋꯥꯔꯤꯗꯨꯗ ꯃꯈꯣꯏ ꯃꯌꯥꯝꯗꯨ ꯂꯣꯏꯅ ꯃꯄꯤ ꯇꯥꯔꯝꯃꯤ꯫ "ꯑꯩꯒꯤ ꯋꯥꯔꯤꯁꯦ ꯈꯪꯉꯤꯀꯣ ꯃꯌꯥꯝ? ꯑꯩꯒꯤ ꯊꯧꯅꯥꯗꯤ ꯑꯩꯒꯤ ꯏꯃꯥꯅ ꯍꯥꯞꯈꯤꯕꯅꯤ꯫ ꯌꯥꯝ ꯅꯨꯡꯁꯤ꯫ ꯑꯩꯒꯤ ꯏꯃꯥ, ꯑꯩꯅ ꯌꯥꯝ ꯅꯨꯡꯁꯤ꯫ ꯑꯩꯅ ꯂꯦꯝꯕꯕꯨ ꯍꯥꯠꯂꯝꯗꯕ ꯊꯣꯛꯂꯕꯗꯤ ꯑꯩꯈꯣꯏ ꯋꯥꯈꯜ ꯂꯩꯅꯥ ꯑꯣꯏꯗꯨꯅ ꯍꯤꯡꯂꯝꯒꯗꯕꯅꯤ꯫ ꯑꯗꯨꯕꯨ ꯍꯧꯖꯤꯛꯇꯤ ꯑꯩꯒꯤ ꯏꯖꯠꯀꯤ ꯆꯞ ꯆꯥꯕ ꯂꯃꯟ ꯈꯨꯝꯈ꯭ꯔꯦ꯫" ꯂꯩꯃꯤꯟꯅꯔꯤꯕ ꯃꯌꯥꯝꯗꯨꯅꯁꯨ ꯁꯅꯥꯊꯣꯏꯒꯤ ꯊꯧꯅꯥꯗꯨꯕꯨ ꯊꯥꯒꯠꯂꯝꯃꯤ꯫ ꯑꯁꯨꯝꯅ ꯁꯨꯝ ꯍꯧꯈꯤꯕꯅ ꯁꯅꯥꯊꯣꯏꯒꯤ ꯃꯤꯌꯥꯠ ꯃꯇꯝ ꯂꯣꯏꯔꯗꯨꯅ ꯁꯅꯥꯊꯣꯏ ꯉꯁꯤꯗꯤ ꯃꯈꯣꯏ ꯃꯌꯥꯝꯕꯨ ꯊꯥꯗꯣꯛꯇꯨꯅ ꯃꯌꯨꯝꯗ ꯍꯟꯕ ꯇꯥꯈꯤ꯫ ꯅꯨꯡꯁꯤꯗꯤ ꯌꯥꯝ ꯅꯨꯡꯉꯥꯏꯔꯝꯗꯦ ꯁꯅꯥꯊꯣꯏ ꯆꯠꯈꯤꯅꯤ ꯈꯟꯕꯗ꯫ ꯑꯗꯨꯕꯨ ꯍꯧꯖꯤꯛꯇꯤ ꯍꯥꯟꯅꯗꯧꯅ ꯈꯠꯅ ꯆꯩꯅꯕ ꯑꯃꯠꯇ ꯇꯧꯈꯤꯗ꯭ꯔꯦ꯫ ꯃꯈꯣꯏ ꯃꯁꯦꯜ ꯌꯥꯝ ꯅꯨꯡꯁꯤꯅꯅ ꯂꯩꯃꯤꯟꯅꯈ꯭ꯔꯦ꯫ ꯃꯗꯨ ꯁꯅꯥꯊꯣꯏꯅ ꯑꯣꯏꯍꯜꯂꯝꯕꯅꯤ꯫ ꯅꯨꯡꯁꯤꯅ, "ꯏꯆꯦ ꯁꯅꯥꯊꯣꯏ, ꯆꯠꯂꯣ꯫ ꯃꯔꯛ ꯃꯔꯛꯇ ꯑꯩꯈꯣꯏ ꯃꯌꯥꯝꯕꯨ ꯎꯅꯕ ꯂꯥꯛꯎꯀꯣ꯫" "ꯀꯩꯒꯤ ꯂꯥꯛꯇꯅꯤ? ꯏꯆꯦꯅ ꯅꯈꯣꯏꯕꯨ ꯎꯅꯕ ꯇꯣꯏꯅ ꯑꯗꯨꯝ ꯂꯥꯛꯀꯅꯤ꯫ ꯑꯗꯨꯗꯤ ꯏꯆꯦ ꯆꯠꯂꯒꯦꯀꯣ ꯅꯨꯡꯁꯤ꯫" ꯅꯨꯡꯁꯤꯗꯨ ꯃꯃꯤꯠꯇꯒꯤ ꯃꯄꯤ ꯇꯥꯅ ꯁꯅꯥꯊꯣꯏꯗ ꯑꯔꯣꯏꯕ ꯕꯤꯗꯥꯏ ꯄꯤꯔꯒ ꯂꯩꯍꯧꯏ꯫ ꯅꯨꯡꯁꯤꯗ ꯅꯠꯇꯦ, ꯃꯈꯣꯏ ꯃꯌꯥꯝꯗꯨ ꯁꯅꯥꯊꯣꯏ ꯆꯠꯈꯤꯕꯗꯨꯗ ꯌꯥꯝ ꯅꯨꯡꯉꯥꯏꯖꯔꯝꯗꯦ꯫ ꯑꯁꯨꯝꯅ ꯁꯅꯥꯊꯣꯏ ꯃꯌꯨꯝꯗ ꯍꯜꯂꯛꯈꯤ꯫ ꯃꯥꯒꯤ ꯂꯩꯀꯥꯏꯒꯤ ꯃꯤꯁꯤꯡꯅ ꯁꯅꯥꯊꯣꯏꯕꯨ ꯃꯤꯍꯥꯠꯄꯤꯅꯤ ꯍꯥꯏꯅ ꯇꯝꯊꯤꯅ ꯈꯟꯕꯤꯕꯒꯤ ꯃꯍꯨꯠꯇ ꯃꯥꯕꯨ ꯃꯈꯣꯏ ꯃꯌꯥꯝ ꯆꯪꯗꯨꯅ ꯇꯔꯥꯝ ꯇꯔꯥꯝ ꯑꯣꯛꯂꯝꯃꯤ, ꯊꯧꯅꯥ ꯐꯕꯤꯅꯤ ꯍꯥꯏꯅ꯫ ꯂꯦꯝꯕꯅ ꯁꯤꯔꯤꯕꯗꯨ ꯃꯔꯝꯆꯠꯀꯤ ꯁꯤꯕꯅꯤ, ꯃꯥꯕꯨ ꯂꯥꯏꯔꯩ ꯍꯥꯏꯗꯨꯅ ꯍꯟꯊꯅ ꯈꯟꯕ, ꯃꯈꯣꯏꯗ ꯆꯞ ꯆꯥꯕ ꯄꯔꯥ ꯑꯃ ꯇꯝꯕꯤꯈꯤꯕꯗꯨꯅ ꯃꯌꯥꯝꯒꯤ ꯄꯨꯛꯅꯤꯡꯅ ꯄꯦꯟꯖꯕ ꯑꯣꯏꯈꯤ꯫ ꯃꯈꯣꯏ ꯑꯌꯥꯝꯕꯅ ꯃꯥꯕꯨ ꯅꯨꯡꯁꯤꯅ ꯇꯧꯕꯤꯕꯗꯨ ꯎꯕꯗ ꯁꯅꯥꯊꯣꯏ ꯉꯝꯈꯩ ꯂꯩꯇꯅ ꯍꯔꯥꯎꯖꯔꯝꯃꯤ꯫ ꯑꯁꯨꯝꯅ ꯁꯅꯥꯊꯣꯏꯒꯤ ꯂꯦꯝꯍꯧꯔꯤꯕ ꯄꯨꯟꯁꯤꯗꯨꯗꯤ ꯅꯨꯡꯉꯥꯏꯅ ꯂꯦꯟꯈꯤ꯫ ꯑꯗꯨꯕꯨ ꯑꯈꯨꯕ ꯃꯤꯠꯌꯦꯡ ꯌꯦꯡꯕ, ꯑꯄꯤꯛꯄ ꯋꯥꯈꯜ ꯆꯦꯟꯕ ꯂꯦꯝꯕꯒꯤ ꯏꯃꯨꯡꯗꯨꯗꯤ ꯅꯥꯏꯇꯣꯝ ꯄꯣꯛꯆꯕ ꯃꯆꯥ ꯀꯥꯏꯅꯕꯒꯤ ꯑꯋꯥ ꯃꯩꯆꯥꯛꯇꯨ ꯈꯥꯡꯗꯨꯅ ꯋꯥꯅ ꯆꯥꯡꯅ ꯑꯗꯨꯃꯛ ꯄꯨꯟꯁꯤ ꯂꯣꯏꯕ ꯉꯥꯏꯗꯨꯅ ꯂꯦꯟꯈꯤ꯫